ꯃꯌꯥꯝꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛ ꯌꯥꯝꯅ ꯅꯨꯡꯉꯥꯏꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯁꯣꯏꯅꯥꯏꯔꯕ ꯃꯥꯏꯊꯣꯡ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯈꯨꯜ ꯑꯃ ꯂꯩꯔꯝꯃꯤ꯫ ꯈꯨꯜ ꯑꯗꯨꯗ ꯏꯃꯨꯡ ꯑꯃ ꯂꯩꯔꯝꯃꯤ꯫ ꯑꯗꯨꯕꯨ ꯏꯃꯨꯡꯗꯣ ꯃꯤ ꯑꯃꯠꯇ ꯆꯪꯕꯤꯔꯝꯗꯦ꯫ ꯏꯃꯨꯡꯗꯨꯗ ꯅꯨꯄꯥ ꯃꯆꯥ ꯑꯃꯒ ꯃꯃꯥꯒ ꯂꯩ꯫ ꯅꯨꯄꯥ ꯃꯆꯥ ꯑꯗꯨꯒꯤ ꯃꯃꯤꯡꯅ ꯇꯣꯝꯆꯥ ꯀꯧꯏ꯫ ꯇꯣꯝꯆꯥ ꯑꯩꯈꯣꯏꯒꯨꯝꯅ ꯃꯤꯑꯣꯏ ꯃꯇꯧ ꯐꯤꯕꯝ ꯆꯥꯕ ꯑꯣꯏꯔꯝꯗꯦ, ꯃꯔꯝꯗꯤ ꯇꯣꯝꯆꯥꯒꯤ ꯃꯁꯛ ꯑꯁꯤ ꯑꯀꯤꯕ ꯑꯣꯏ꯫ ꯃꯔꯝꯗꯤ ꯇꯣꯝꯆꯥꯅ ꯄꯤꯛꯂꯤꯉꯩ ꯃꯃꯥꯅ ꯃꯩꯅꯤꯡ ꯀꯨꯜꯂꯤꯉꯩ ꯐꯨꯡꯒꯥꯒꯤ ꯃꯩꯅ ꯃꯥꯒꯤ ꯃꯃꯥꯏꯗꯨ ꯃꯩꯅ ꯆꯥꯛꯈꯤꯕꯗꯒꯤ ꯌꯦꯡꯕꯗ ꯑꯀꯤꯕꯒꯤ ꯃꯁꯛ ꯑꯣꯏꯈꯤꯕꯅꯤ꯫ ꯂꯩꯀꯥꯏ ꯈꯨꯜꯅ ꯇꯣꯝꯆꯥꯕꯨ ꯀꯤꯕꯗꯒꯤ ꯌꯨꯝꯊꯪꯅꯕ ꯏꯃꯨꯡꯁꯤꯡ ꯊꯪꯅꯕ ꯂꯩꯀꯥꯏꯗ ꯌꯨꯝ ꯇꯞꯅ ꯇꯞꯅ ꯍꯣꯡꯗꯣꯛꯅꯈꯤꯕꯗꯒꯤ ꯇꯣꯝꯆꯥꯒꯤ ꯃꯃꯥꯒ ꯇꯣꯝꯆꯥꯒ ꯂꯩꯀꯥꯏ ꯑꯗꯨꯗ ꯃꯣꯏ ꯑꯅꯤꯈꯛ ꯉꯥꯏꯍꯧꯕꯅꯤ꯫ ꯅꯣꯡꯃ ꯇꯣꯝꯆꯥꯗꯣ ꯊꯪꯅꯕ ꯂꯩꯀꯥꯏꯗ ꯏꯟꯁꯥꯡ ꯅꯥꯄꯤ ꯂꯩꯕ ꯊꯣꯛꯅꯕ ꯁꯦꯝ ꯁꯥꯔꯤꯉꯩ ꯃꯃꯥ ꯏꯉꯦꯂꯩꯅ "ꯏꯕꯨꯡꯉꯣ, ꯄꯣꯠꯇꯣ ꯑꯩꯒ ꯍꯌꯦꯡ ꯑꯌꯨꯛ ꯉꯟꯅ ꯅꯨꯃꯤꯠ ꯊꯣꯛꯇ꯭ꯔꯤꯉꯩ ꯂꯩꯔꯨꯁꯤ꯫ ꯍꯧꯖꯤꯛꯇꯤ ꯃꯝꯁꯤꯜꯂꯛꯂꯦ, ꯊꯣꯛꯎꯔꯅꯨ꯫ "ꯏꯃꯥ, ꯑꯩ ꯑꯌꯨꯛ ꯅꯨꯡꯊꯤꯜꯗꯤ ꯊꯣꯛꯄ ꯇꯜꯂꯤ꯫ ꯊꯪꯅꯕ ꯂꯩꯀꯥꯏꯅꯁꯨ ꯑꯊꯤꯡꯕ ꯄꯤꯔꯤꯕꯗꯨꯅꯤ, ꯑꯗꯨꯅ ꯅꯨꯃꯤꯗꯥꯡ ꯑꯣꯏꯅ ꯊꯣꯛꯁꯤ." "ꯏꯕꯨꯡꯉꯣ, ꯅꯪꯁꯦ ꯋꯥꯈꯜ ꯇꯥꯈꯤꯗ꯭ꯔꯦꯗ, ꯑꯉꯥꯡꯒ ꯆꯞ ꯃꯥꯟꯅꯩꯗ." "ꯏꯃꯥ, ꯅꯪꯁꯦ ꯌꯥꯝ ꯐꯠꯇꯦꯀꯣ꯫ ꯑꯩꯕꯨ ꯏꯃꯥꯅ ꯑꯁꯨꯛ ꯋꯥꯍꯜꯂꯤꯁꯦ ꯀꯩꯒꯤꯅꯣ? ꯑꯩꯕꯨ ꯄꯤꯛꯂꯤꯉꯩ ꯍꯥꯠꯇꯣꯛꯄꯤꯔꯝꯕ ꯀꯩꯗꯧꯕꯒꯦ? ꯑꯩ ꯉꯁꯤꯗꯤ ꯁꯤꯕꯗꯒꯤ ꯍꯦꯟꯅ ꯁꯔꯨꯛ ꯆꯥꯝꯃ ꯋꯥꯔꯦ ꯏꯃꯥ꯫ ꯃꯤ ꯑꯣꯏꯅ ꯍꯤꯡꯕꯁꯨ ꯉꯝꯗ, ꯁꯤꯈ꯭ꯔꯒꯦ ꯈꯟꯕꯁꯨ ꯏꯃꯥ ꯅꯪꯒꯤ ꯈꯜꯂꯒ ꯁꯤꯕꯁꯨ ꯉꯝꯗꯦ." "ꯏꯕꯨꯡꯉꯣ, ꯅꯃꯥꯅ ꯉꯁꯤ ꯍꯤꯡꯕ ꯉꯝꯂꯤꯕꯁꯦ ꯇꯥꯏꯕꯪ ꯃꯤ ꯃꯥꯟꯗ꯭ꯔꯕ ꯏꯆꯥꯒꯤ ꯁꯛꯇꯝꯗꯣ ꯌꯦꯡꯂꯒꯅꯤ꯫ ꯏꯆꯥꯅ ꯁꯥ ꯑꯣꯏꯅ ꯄꯣꯛꯂꯝꯂꯕꯁꯨ ꯑꯩꯗꯤ ꯅꯪꯕꯨ ꯌꯣꯛꯀꯅꯤꯌꯦ." "ꯏꯃꯥꯅ ꯄꯥꯝꯂꯤꯕ ꯁꯥꯒꯤ ꯃꯄꯣꯛꯇꯣ ꯑꯣꯏꯅ ꯄꯣꯛꯄ ꯄꯥꯝꯂꯛꯂꯤ ꯉꯁꯤꯗꯤ ꯑꯩ꯫ ꯃꯤꯔꯛꯇ ꯍꯤꯡꯕꯁꯨ ꯉꯝꯗ, ꯁꯥ ꯃꯔꯛꯇ ꯂꯩꯕꯁꯨ ꯌꯥꯗ, ꯚꯨꯠ ꯇꯝꯅꯔꯥꯏꯒꯤ ꯃꯄꯣꯛ ꯑꯃꯒꯨꯝ ꯑꯃ ꯃꯊꯦꯡꯗ ꯆꯠꯄ ꯅꯠꯇꯅ ꯑꯩꯒꯤ ꯃꯐꯝ ꯇꯟꯖꯥ ꯑꯃꯠꯇ ꯂꯩꯇꯦ ꯏꯃꯥ꯫ ꯑꯗꯨ ꯑꯣꯏꯔꯗꯤ ꯑꯩꯒꯤ ꯃꯄꯣꯛꯁꯦ ꯇꯝꯅꯔꯥꯏ ꯚꯨꯠꯀꯤ ꯃꯄꯣꯛ ꯅꯠꯇ꯭ꯔꯣ ꯏꯃꯥ? ꯄꯨꯝꯅꯃꯛ ꯑꯩꯅ ꯊꯣꯛꯍꯟꯕ ꯉꯥꯛꯇꯅꯤ ꯏꯕꯨꯡꯉꯣ꯫ ꯃꯤꯀꯨꯞ ꯑꯃꯒꯤ ꯑꯁꯣꯏꯕꯅ ꯉꯁꯤꯗꯤ ꯏꯃꯥ ꯏꯆꯥꯒꯤ ꯄꯨꯟꯁꯤ ꯃꯤꯌꯥꯝꯅ ꯑꯀꯤ ꯍꯪꯒꯣꯏꯅꯐꯝ ꯑꯣꯏꯔꯦ." "ꯐꯔꯦ, ꯀꯩꯊꯦꯜꯗꯣ ꯅꯨꯃꯤꯗꯥꯡ ꯀꯥꯔꯁꯤꯀꯣ ꯑꯗꯨꯗꯤ꯫ ꯅꯅꯦ ꯊꯔꯣꯒꯤ ꯌꯨꯝꯗꯒꯤ ꯑꯣꯏꯅ ꯂꯩꯔꯁꯤ ꯏꯟꯁꯥꯡ ꯅꯥꯄꯤꯗꯣ." "ꯏꯃꯥ, ꯏꯅꯦ ꯊꯔꯣꯁꯨ ꯑꯩꯒꯤ ꯁꯛꯁꯤ ꯀꯤꯌꯦ, ꯚꯨꯠ ꯃꯥꯜꯂꯦ ꯍꯥꯏꯗꯨꯗꯤ." "ꯍꯩ, ꯅꯅꯦꯒꯤꯗꯨꯗꯤ ꯐꯥꯒꯤ ꯇꯧꯔꯤꯕꯅꯤ꯫ ꯅꯪꯒꯤ ꯃꯥꯏꯗꯣ ꯂꯥꯌꯦꯡꯅꯕ ꯍꯣꯠꯅꯕꯗ ꯅꯅꯦꯗꯣ ꯌꯥꯝꯅ ꯋꯥꯖꯈꯤꯕꯅꯤ꯫ ꯅꯅꯦꯅ ꯅꯪꯁꯦ ꯑꯩꯅ ꯌꯣꯛꯄ ꯏꯀꯥꯏꯔꯕꯗꯤ ꯅꯅꯦꯅ ꯌꯣꯛꯆꯔꯒꯦ ꯐꯥꯎꯕ ꯇꯣꯏꯅ ꯍꯥꯏꯈꯤꯕ ꯂꯩ꯫ ꯃꯗꯣ ꯑꯩꯅ ꯌꯥꯈꯤꯗꯕꯅꯤ." ꯅꯣꯡꯃ ꯅꯨꯃꯤꯗꯥꯡ ꯑꯃꯅꯤ꯫ ꯂꯩꯁꯥꯕꯤ ꯃꯆꯥ ꯑꯃꯈꯛ ꯍꯩꯖꯤꯡꯄꯣꯠ ꯆꯠꯂꯨꯔꯒ ꯍꯜꯂꯛꯏ꯫ ꯂꯩꯁꯥꯕꯤ ꯃꯆꯥ ꯑꯗꯨꯒꯤ ꯃꯃꯤꯡꯅ ꯃꯥꯂꯦꯝꯂꯩ ꯀꯧꯏ꯫ ꯃꯥꯂꯦꯝꯂꯩꯗꯨ ꯂꯝꯕꯤꯗ "ꯀꯩꯅꯣ, ꯉꯁꯥꯏ ꯉꯜꯂꯤꯉꯩ ꯑꯩꯅ ꯂꯥꯛꯄꯗꯤ ꯌꯥꯝ ꯉꯜꯍꯧꯗꯥꯏ, ꯑꯗꯨꯒ ꯍꯧꯖꯤꯛꯅ ꯄꯨꯡꯃꯝ ꯃꯝꯅ ꯂꯩꯔꯝꯃꯤꯁꯤꯅ? ꯑꯣ, ꯅꯨꯃꯤꯠ ꯆꯪꯈꯤꯕꯒꯤ ꯃꯝꯕ ꯑꯣꯏꯇꯥꯏꯁꯤꯅ ꯑꯃꯨꯛ? ꯅꯨꯃꯤꯠ ꯇꯥꯕ ꯑꯣꯏꯔꯝ ꯇꯥꯔꯦ ꯏꯃꯝ ꯃꯝꯂꯤꯁꯦ꯫ ꯐꯔꯦ ꯀꯩꯅꯣ, ꯊꯦꯡꯅꯅꯤꯡꯕ ꯊꯦꯡꯅꯁꯅꯨ, ꯗꯣꯛ ꯂꯥꯎꯅ ꯊꯦꯡꯅꯔꯒ ꯂꯣꯏꯔꯦ꯫ ꯁꯣꯏꯔꯦꯟ ꯊꯦꯡꯅꯒꯦꯔꯥ, ꯚꯨꯠ ꯊꯦꯡꯅꯒꯦꯔꯥ, ꯊꯦꯡꯅꯕꯗꯨꯅꯦ ꯑꯩꯅ ꯀꯤꯕꯤꯗꯣꯏꯁꯦ꯫ ꯀꯗꯥꯏ, ꯉꯁꯥꯏ ꯀꯕꯣꯛꯇꯣ ꯎꯝꯁꯥꯏ ꯁꯥꯏꯔ ꯆꯠꯈ꯭ꯔ ꯂꯣꯏꯔꯦ ꯀꯩꯅꯣ꯫ ꯍꯦꯔꯥ, ꯁꯤꯗꯕ ꯅꯥꯗꯕ ꯌꯦꯛꯇꯕ." ꯃꯥꯂꯦꯝꯂꯩꯗꯨ ꯀꯕꯣꯛꯇꯨ ꯆꯥꯗꯨꯅ ꯂꯥꯛꯏ, ꯑꯗꯨꯒ ꯇꯣꯝꯆꯥꯁꯨ ꯅꯨꯃꯤꯗꯥꯡꯗꯣ ꯂꯝꯕꯤꯗ ꯂꯥꯛꯏ꯫ ꯀꯨꯏꯔꯦꯗ ꯑꯌꯨꯛ ꯅꯨꯡꯊꯤꯜꯒꯤ ꯃꯇꯝ ꯈꯪꯗꯕ ꯀꯥꯏꯗꯣ꯫ ꯆꯍꯤ 10 ꯍꯥꯏꯔꯦꯀꯣ꯫ ꯅꯨꯃꯤꯗꯥꯡꯅ ꯑꯩꯒꯤ ꯇꯥꯏꯕꯪ ꯑꯣꯏꯌꯨ ꯇꯝꯂꯝꯂꯕ ꯃꯥꯜꯂꯦ ꯑꯩꯒꯤ ꯃꯄꯣꯛꯁꯦ꯫ ꯊꯥꯕꯜꯗꯤ ꯐꯥꯗꯧꯕ ꯅꯨꯃꯤꯠꯅꯤ, ꯑꯗꯣ ꯂꯩꯆꯤꯜꯁꯤꯅ ꯊꯥꯁꯦ ꯂꯣꯏꯅ ꯈꯨꯝꯖꯤꯜꯂꯦ꯫ ꯇꯣꯝꯆꯥꯗꯣ ꯈꯨꯜꯒꯤ ꯂꯝꯄꯥꯛ ꯃꯇꯥꯏꯗ ꯍꯧꯔꯤꯕ ꯍꯩꯅꯧ ꯄꯥꯝꯕꯤ ꯃꯈꯣꯡꯗꯨꯗ ꯐꯝꯂꯒ "ꯉꯁꯤꯁꯦ ꯏꯕꯦꯊꯣꯏꯒꯤ ꯍꯩꯖꯤꯡꯄꯣꯠ ꯅꯨꯃꯤꯠꯅꯤꯀꯣ꯫ ꯃꯤꯑꯣꯏꯕꯒꯤ ꯃꯤꯅꯨꯡꯁꯤꯗ ꯑꯩꯕꯨ ꯅꯨꯡꯁꯤꯈꯤꯕꯅꯤ ꯍꯥꯏꯔꯝꯕꯤꯅꯤ꯫ ꯑꯗꯨꯕꯨ ꯑꯩꯒꯤ ꯁꯛꯇꯝꯁꯦ ꯇꯞꯅ ꯇꯞꯅ ꯍꯪꯒꯣꯏꯔꯛꯄꯗꯒꯤ ꯉꯁꯤꯗꯤ ꯃꯥꯁꯨ ꯃꯌꯨꯝ ꯄꯥꯟꯈꯤꯗꯧꯔꯦꯀꯣ." ꯅꯣꯛꯅꯤꯡꯉꯤꯗ ꯑꯩꯒꯤ ꯄꯨꯟꯁꯤꯁꯦ꯫ ꯑꯩꯈꯣꯏ ꯏꯃꯥꯁꯤꯁꯨ ꯑꯩꯁꯦ ꯄꯤꯛꯂꯤꯉꯩ ꯀꯣꯛ ꯍꯥꯠꯇꯣꯛꯄꯤꯔꯝꯕ ꯌꯥꯕꯗꯨꯕꯨ꯫ ꯁꯣꯝꯗ ꯃꯥꯂꯦꯝꯂꯩꯁꯨ ꯈꯗꯥꯡ ꯅꯣꯝꯗꯨꯅ ꯂꯥꯛꯂꯤ꯫ "ꯈꯨꯃꯝ ꯑꯃꯅꯤ ꯁꯤꯗꯤ꯫ ꯍꯦꯔꯥ, ꯁꯤꯗꯤ ꯁꯨꯝ ꯀꯤꯁꯤꯜꯂꯛꯑꯦ꯫ ꯆꯣꯡꯊꯥꯝꯒꯤ ꯕꯜꯂꯞ ꯂꯩꯍꯧꯕ ꯃꯄꯥꯗꯣ ꯌꯥꯝ ꯍꯥꯏꯅꯕꯅꯦ,
ꯑꯗꯨꯒ ꯊꯣꯛꯆꯣꯝꯒꯤ ꯂꯩꯔꯛꯇꯨꯒ ꯅꯠꯇꯦ ꯉꯥꯏꯈꯣ ꯃꯣꯏꯔꯥꯡꯊꯦꯝꯒ ꯌꯨꯝꯅꯥꯝꯒꯒꯤ ꯌꯨꯝ ꯑꯅꯤ ꯀꯥꯔꯛꯇ ꯂꯩꯕ ꯏꯪꯈꯣꯜꯗꯨꯗꯒꯤ ꯍꯅꯧꯃ ꯏꯃꯥꯕꯣꯛ ꯂꯩꯔꯦꯟ ꯇꯣꯝꯕꯤꯗ ꯈꯨꯕꯥꯡꯅ ꯊꯥꯔꯛꯑꯦ ꯍꯥꯏꯕꯅꯤ ꯑꯗꯨꯅ ꯑꯩ ꯆꯦꯟꯕꯅ ꯐꯅꯤ ꯑꯗꯣ ꯀꯕꯣꯛꯇꯤ ꯇꯥꯍꯜꯍꯧꯕ ꯌꯥꯗꯦ ꯃꯥꯂꯦꯝꯂꯩꯗꯣ ꯆꯦꯟꯆꯠ ꯂꯝꯕꯤꯗꯨꯗ ꯂꯥꯛꯄꯒ ꯇꯣꯝꯆꯥꯁꯨ ꯂꯝꯄꯥꯛꯀꯤ ꯍꯩꯅꯧ ꯃꯈꯣꯡꯗꯒꯤ ꯇꯞꯅ ꯊꯣꯛꯂꯛꯄꯒ ꯃꯄꯥ ꯑꯣꯏ ꯑꯗꯨꯒ ꯊꯥꯕꯜꯁꯨ ꯍꯥꯏꯐꯦꯠ ꯉꯥꯟꯊꯣꯔꯛꯄ ꯇꯥꯟꯖꯥ ꯑꯣꯏꯕꯒ ꯃꯥꯂꯦꯝꯂꯩꯗꯣ ꯇꯣꯝꯆꯥꯒꯤ ꯃꯁꯛꯇꯣ ꯂꯥꯞꯅ ꯐꯤꯕꯝ ꯁꯣꯛꯅ ꯍꯦꯛ ꯎꯔꯨꯔ ꯃꯥꯜꯂꯦ ꯑꯥꯗ ꯍꯩꯅꯧ ꯃꯈꯣꯡꯗ ꯂꯩꯔꯤꯁꯦ ꯀꯩꯅꯣ ꯑꯩ ꯈꯣꯡ ꯊꯥꯡꯕ ꯌꯥꯝ ꯀꯤꯔꯦ ꯑꯩ ꯌꯨꯝꯗ ꯍꯟꯕ ꯉꯝꯂꯔꯣꯏ ꯑꯩ ꯌꯥꯝ ꯀꯤꯔꯦ ꯍꯣ ꯂꯩꯀꯥꯏ ꯕꯨꯠꯊꯣꯛꯑꯦ ꯍꯩꯅꯧ ꯃꯈꯣꯡꯗ ꯕꯨꯠꯊꯣꯛꯑꯦ ꯍꯣ ꯂꯩꯀꯥꯏ ꯕꯨꯠꯊꯣꯛꯑꯦ ꯇꯣꯝꯆꯥꯗꯣ ꯃꯥꯂꯦꯝꯂꯩꯗ ꯌꯦꯡꯂꯒ ꯃꯥꯒꯤꯁꯤꯕꯨ ꯊꯣꯛꯆꯣꯝꯒꯤ ꯂꯩꯔꯛ ꯃꯄꯥꯗ ꯕꯨꯠꯀ ꯎꯅꯔꯕ ꯖꯥꯠꯂ ꯏꯆꯜꯁꯦ ꯄꯥꯈꯠꯇꯅ ꯁꯤꯕ ꯇꯥꯔꯦ ꯄꯪꯂꯥꯎꯗ ꯂꯥꯎꯔꯒ ꯂꯩ ꯑꯩ ꯑꯃꯨꯛꯇ ꯆꯪꯕꯤꯔꯨꯒꯦ ꯃꯥ ꯀꯤꯕꯅ ꯂꯣꯏꯔꯝꯂꯅꯤ ꯄꯦꯜꯂꯕꯅꯦ ꯑꯩꯈꯣꯏ ꯂꯩꯀꯥꯏꯒꯤ ꯂꯩꯔꯛꯁꯤꯡꯁꯤꯁꯨ ꯇꯝꯅꯩ ꯈꯪꯗꯦ ꯇꯝꯅꯗꯦ ꯈꯪꯗꯦ ꯃꯤꯅ ꯀꯤꯗꯧꯕ ꯃꯤꯋꯥ ꯌꯥꯝ ꯁꯟꯗꯣꯛꯑꯦ ꯑꯣꯏꯕ ꯀꯗꯥꯏꯅꯣ ꯏꯆꯜꯗꯨꯕꯨ ꯎꯈꯤꯗ꯭ꯔꯦꯅꯦ ꯋꯥꯟꯊꯔꯕ ꯇꯥꯈ꯭ꯔꯖꯥꯠꯂ ꯁꯣꯝꯗ ꯃꯥꯂꯦꯝꯂꯩꯗꯣ ꯈꯣꯡꯕꯥꯜꯗ ꯄꯥꯛꯊꯔꯒ ꯇꯣꯝꯆꯥꯗ ꯌꯦꯡꯂꯒ ꯕꯨꯠ ꯂꯥꯛꯑꯦ ꯍꯩꯅꯧ ꯃꯈꯣꯡꯒꯤ ꯕꯨꯠꯁꯦ ꯑꯩ ꯇꯞꯅ ꯂꯥꯛꯑꯦ ꯀꯟꯅ ꯂꯥꯎꯕꯁꯨ ꯀꯤ ꯃꯤ ꯀꯧꯔꯒ ꯁꯨꯝ ꯅꯛꯁꯤꯜꯂꯛꯑꯦ ꯕꯨꯠꯁꯦ ꯑꯩ ꯃꯄꯥꯟ ꯊꯣꯛꯇꯣꯛꯂꯒ ꯑꯩꯒꯤ ꯂꯩꯐꯝꯁꯦ ꯀꯣꯏꯅ ꯆꯥꯏꯊꯣꯛꯀꯦ ꯑꯩꯗꯤ ꯉꯁꯤꯒꯤ ꯏꯁꯤꯡ ꯌꯥꯝ ꯊꯛꯍꯧꯗ꯭ꯔꯦ ꯑꯩ ꯄꯨꯛꯇ ꯏꯁꯤꯡ ꯑꯃꯠꯇ ꯌꯥꯎꯗ꯭ꯔꯦ ꯑꯩ ꯃꯄꯥꯟ ꯊꯣꯛꯄ ꯌꯥꯗ꯭ꯔꯦ ꯏꯃꯥ ꯑꯩ ꯉꯁꯤꯗꯤ ꯁꯤꯔꯗꯕꯅꯤ ꯑꯩꯒꯤ ꯀꯨ ꯆꯜꯂꯝꯃꯣ ꯏꯃꯥ ꯑꯩ ꯁꯤꯔꯒ ꯂꯥꯛꯑꯗꯕꯅꯤ ꯏꯃꯥ ꯇꯣꯝꯆꯥꯗꯣ ꯃꯥꯂꯦꯝꯂꯩꯒꯤ ꯃꯅꯥꯛꯇ ꯈꯣꯡꯕꯥꯜ ꯃꯌꯥꯗ ꯍꯦꯛ ꯂꯦꯞꯄꯒ ꯇꯣꯝꯆꯥꯗꯣ ꯑꯌꯨꯛ ꯄꯥꯟ ꯊꯣꯡꯕ ꯆꯥꯔꯨꯔ ꯃꯥꯜꯂꯦ ꯃꯈꯣꯜꯗꯣ ꯒꯣꯔꯣ ꯂꯥꯎꯔꯛꯏ ꯇꯣꯝꯆꯥꯗꯣ ꯇꯥꯕꯗ ꯍꯩꯅꯗꯕ ꯈꯣꯟꯖꯦꯜꯗ ꯀꯔꯤꯅꯣ ꯑꯩꯒꯤ ꯈꯣꯟꯖꯦꯜꯁꯤ ꯀꯔꯤ ꯑꯃꯨꯛ ꯆꯥꯔꯨꯕꯒꯤ ꯀꯔꯤ ꯑꯃꯨꯛ ꯇꯧꯔꯦ ꯀꯔꯤꯅꯣ ꯑꯩꯒꯤ ꯈꯣꯟꯖꯦꯜꯁꯦ ꯀꯔꯤ ꯑꯃꯨꯛ ꯆꯥꯔꯨꯕꯒꯤ ꯀꯔꯤ ꯑꯃꯨꯛ ꯇꯧꯔꯦ ꯀꯔꯤꯅꯣ ꯁꯤꯒꯤ ꯕꯨꯠꯁꯤꯅ ꯀꯔꯤ ꯆꯥꯔꯨꯔꯖꯥꯠꯅꯣ ꯃꯈꯣꯜꯁꯤꯅ ꯂꯣꯛ ꯆꯦꯟꯕꯗꯧ ꯇꯧꯔꯤꯁꯤꯅ ꯃꯥꯂꯦꯝꯂꯩꯗꯣ ꯈꯪꯂꯥꯎ ꯂꯧꯔꯛꯏ ꯑꯌꯥ ꯈꯣꯡꯗ ꯇꯦꯜꯍꯕ ꯆꯤꯛꯂꯦ ꯑꯩ ꯌꯥꯝ ꯅꯥꯔꯦ ꯑꯁ ꯇꯣꯝꯆꯥꯗꯣ ꯃꯥꯂꯦꯝꯂꯩꯅ ꯈꯪꯂꯥꯎ ꯂꯥꯎꯕꯗꯨꯗ ꯈꯪꯄ꯭ꯔꯦꯛ ꯈꯪꯅ ꯃꯥꯂꯦꯝꯂꯩꯒꯤ ꯃꯅꯥꯛꯇ ꯈꯪꯆꯪ ꯆꯪꯁꯤꯜꯂꯛꯏ ꯃꯥꯂꯦꯝꯗꯣ ꯊꯥꯕꯜ ꯃꯉꯥꯟꯗꯨꯒ ꯇꯣꯝꯆꯥꯒꯤ ꯑꯀꯤꯕ ꯃꯁꯛꯇꯨ ꯎꯕꯗ ꯐꯤꯕꯝ ꯑꯃꯗ ꯇꯥꯕꯗ ꯇꯨ ꯇꯨꯡꯅ ꯂꯥꯎꯔꯛꯏ ꯏꯃꯥ ꯕꯨꯠꯊꯣꯛꯑꯦ ꯕꯨꯠꯅ ꯑꯩꯕꯨ ꯀꯤꯍꯜꯂꯦ ꯏꯆꯜ ꯑꯩ ꯕꯨꯠ ꯅꯠꯇꯦ ꯑꯩ ꯃꯤꯅꯦ ꯈꯨꯜꯁꯤꯒꯤ ꯃꯤꯅꯦ ꯍꯣꯏ ꯏꯃꯥ ꯑꯩ ꯕꯨꯠꯅ ꯐꯥꯗꯧꯔꯦ ꯂꯩꯀꯥꯏ ꯕꯨꯠ ꯇꯝꯅꯔꯦ ꯕꯨꯠ ꯊꯣꯛꯑꯦ ꯑꯩ ꯑꯝꯇ ꯀꯟꯕꯤꯌꯣ ꯑꯩꯕꯨ ꯑꯝꯇ ꯀꯟꯕꯤꯌꯣ ꯑꯁ ꯑꯩꯗꯤ ꯑꯔꯤꯝ ꯊꯣꯛꯀꯤ ꯆꯪꯁꯟꯖꯔꯝꯂꯦꯗꯅ ꯇꯧꯔꯤꯕꯁꯤꯗꯤ ꯂꯩꯀꯥꯏꯒꯤ ꯃꯤ ꯊꯣꯛꯂꯛꯂꯕꯗꯤ ꯑꯩꯁꯦ ꯌꯥꯝ ꯂꯥꯟꯅ ꯎꯈꯤꯕ ꯇꯥꯔꯦ ꯂꯩꯀꯥꯏꯁꯤꯗ ꯊꯣꯛꯂꯤꯕ ꯑꯀꯤ ꯑꯈꯪꯒꯤ ꯊꯧꯗꯣꯛ ꯋꯥꯊꯣꯛꯁꯤꯡꯁꯦ ꯑꯩꯉꯣꯟꯗ ꯂꯣꯏꯅ ꯇꯥꯏꯁꯤꯜꯂꯛꯄ ꯇꯥꯔꯦ ꯑꯩ ꯌꯥꯝ ꯊꯨꯅ ꯆꯦꯟꯈꯤꯕꯅ ꯐꯔꯅꯤ ꯏꯆꯜ ꯑꯩ ꯚꯨꯠ ꯅꯠꯇꯦꯀꯣ ꯑꯩ ꯆꯦꯜꯂꯦꯀꯣ ꯂꯩꯀꯥꯏꯒꯤ ꯃꯤꯑꯣꯏ 10 ꯊꯥꯡ ꯇꯦꯟ ꯄꯥꯏꯔꯒ ꯆꯦꯟꯊꯣꯛꯅꯔꯛꯏ ꯅꯤꯄꯥ ꯑꯃꯅ ꯍꯧꯖꯤꯛ ꯑꯉꯥꯡ ꯀꯤꯍꯜꯂꯤꯕꯗꯣ ꯇꯣꯝꯆꯥ ꯁꯣꯏꯗꯅ ꯂꯥꯛꯂꯝꯅꯤ ꯑꯩꯈꯣꯏꯅ ꯃꯣꯏꯒꯤ ꯃꯃꯥ ꯃꯆꯥꯗ ꯂꯩꯀꯥꯏꯗ ꯊꯣꯛꯑꯅꯣꯅ ꯀꯌꯥꯔꯛ ꯍꯥꯏꯔꯝꯂꯕꯅꯤ ꯃꯣꯏꯒ ꯌꯨꯝꯊꯪꯅꯕ ꯀꯤꯕꯗꯒꯤ ꯃꯣꯏꯒ ꯊꯪꯅꯕ ꯂꯩꯀꯥꯏ ꯃꯤ ꯃꯈꯩ ꯑꯩꯈꯣꯏ ꯂꯩꯀꯥꯏꯗ ꯌꯨꯝ ꯂꯣꯏꯅ ꯍꯣꯡꯗꯣꯛꯅꯔꯛꯂꯦꯗꯅ ꯑꯗꯨꯒ ꯃꯥꯅ ꯅꯨꯃꯤꯗꯥꯡꯁꯤꯗ ꯑꯩꯈꯣꯏ ꯂꯩꯀꯥꯏꯁꯤꯗ ꯀꯔꯤ ꯇꯧꯕ ꯑꯃꯨꯛ ꯂꯥꯛꯂꯤꯕ ꯅꯨꯄꯥ ꯑꯃꯅ ꯇꯥꯗ ꯊꯣꯝꯆꯥ ꯑꯣꯏꯔꯝꯗꯕꯁꯨ ꯌꯥꯏꯗ ꯃꯉꯣꯟꯗ ꯄꯪꯇꯥꯏꯃꯛ ꯍꯦꯛ ꯇꯥꯏꯁꯤꯟꯕꯁꯨ ꯐꯠꯇꯦ ꯊꯣꯛꯆꯣꯝ ꯂꯩꯔꯛꯁꯤꯁꯨ ꯍꯥꯏꯅꯕ ꯃꯐꯝꯅꯤ ꯆꯣꯡꯊꯥꯡꯒꯤ ꯕꯂꯞ ꯂꯩ ꯍꯧꯕꯗꯨꯁꯨ ꯍꯥꯏꯅꯕ ꯃꯐꯝ ꯉꯥꯛꯇꯅꯤ ꯑꯗꯨꯒ ꯈꯨꯅꯧꯒꯤ ꯂꯝꯂꯣꯡ 3 ꯐꯥꯡꯕ ꯆꯨꯊꯦꯛꯁꯤꯁꯨ ꯍꯥꯏꯅꯕ ꯃꯐꯝ ꯉꯥꯛꯇꯅꯤ ꯀꯥꯟꯅꯗꯦ ꯀꯟꯅ ꯂꯥꯎꯈꯤꯕ ꯅꯨꯄꯤ ꯃꯆꯥꯗꯣ ꯀꯗꯣꯝꯗꯅꯣ ꯑꯃꯨꯛꯇ ꯊꯤꯁꯤ ꯏꯍꯦ ꯂꯩꯀꯥꯏꯒꯤ ꯃꯤꯁꯤꯡꯁꯤꯁꯨ ꯂꯣꯏꯅ ꯊꯧꯅꯔꯛꯂꯤ ꯇꯣꯝꯆꯥꯗ ꯑꯃꯨꯛ ꯇꯥꯏꯅꯕꯤꯗꯅ ꯇꯣꯛꯑꯔꯅꯤ ꯇꯧꯔꯤꯕꯁꯦ ꯑꯁꯣꯝꯗ ꯃꯥꯂꯦꯝꯂꯩꯗꯣ ꯂꯩꯀꯥꯏ ꯃꯩꯔꯥ ꯄꯥꯏꯕꯤꯁꯤꯡꯅ ꯊꯦꯡꯅꯔꯦ ꯃꯩꯔꯥ ꯄꯥꯏꯕꯤ ꯑꯃꯅ 이비엠아, ꯅꯪ ꯐꯥꯒꯦ ꯇꯧꯔꯝꯕ ꯕꯨꯠꯇꯣ ꯃꯃꯥꯏꯗꯣ ꯁꯨꯃꯥꯏꯅ ꯇꯧꯕ꯭ꯔꯥ? ꯃꯅꯥꯗꯣ ꯁꯨꯃꯥꯏꯅ ꯇꯧꯕ꯭ꯔꯥ ꯍꯥ? ꯃꯌꯥꯗꯣ ꯁꯨꯃꯥꯏꯅ ꯇꯧꯕ꯭ꯔꯥ ꯍꯥꯏꯕ ꯍꯥ? ꯍꯣꯏ ꯏꯅꯦ, ꯃꯥꯒꯤ ꯃꯃꯥꯏꯗꯣ ꯁꯨꯃꯥꯏꯅ ꯇꯧꯋꯦ. ꯑꯗꯨꯒ ꯃꯆꯤꯟꯕꯥꯜꯗꯨꯅ ꯁꯨꯃꯥꯏꯅ ꯇꯧꯋꯦ.
마기 맘이 아니다. 심하이 떠위네. Angang macha mana. Ima, ai pambiyo ima. Moina buto, smai tawi hai ima. Ai ki ima. Ima, smai tawo but hai se. Kai but no ima. Ibema, manado smai tawi. Aduga manado do na ne smai tawi. Mami to na ne smai na tawi. Ima, ayang ki, ay pambiyo ima. Simay tawo butulani. Mayra pa ibi amana. Ibima, nang natingnay ba buto, but nate. But saba, mi amalay. Manalay kay sida, laman kumba oidoy ni. Lang maya, ingilay hoy da sangsi. Ay hoy na masano pa do, mapatoan dabay. Mana masano pa do, namidang but salaga. Lagay mi kihan ba ni. Lang maya, chasi. Hanuba amana. Hay, warip ama laudringay. Pirip ama hana hekta laushingan. Maduna hena kudong tina bagi lambi siyamba thokani. Uhawi uhode. Maani nati sukhangdana. Karantaru kinuko amukta. Mayra paibi amana. Hoki dabanoidi mapagda adum thopiyo. Yumlo nagesu, yumlo nabiro. Ado aikoidi mapag thokpa yamki. Mayam, sasilaw. Tomsa do mayumda, mafi maroldo. Nabi sampakpi ipakhe mayumda hobi chenselei. Tomsa do thong do nom laga. Ima, may mathalo. Ima may mathalo ilot ke. Ibungo, kari amuk tawrage nangbo. Ngai ko ne thong do nom lakanu ne ai hangdoke. Ima, ai awangkhul gi mayra bai bi singna ha to gi tanare. Ai kai da no malot ke. Ai am kiri ima. Ngai ko pakhat kanu. Ai wari sage. Aki bo ut kanu. Nang nalan ba man kini ko. Ima, ay do. Mayay likay gi lai lampa ki hainong khungda hangsit lang lingi. Ara pa din pi masa ama kana lawre. Ade ay do. Magi manakta changbada ichal do. Ay ubada ki raba male. Kanna mung lawre. Aduga isu maga mo may unhabada ichal do. Kanna lawbaday. Likay mi thawlaklaga ay ko yumda lakri ta hobudo. Ay ipal munalgi yung karaktagi ure. Ima, ay am kiri. Ay lot ke ima. Ngay ko ibungo, lot kanu. Ay galay si. Awang likay mi sing mali. Adala ising si. Thonggalamda mayra pai bising hupta na changlay. Aduga, malim lay diki yan nalay haure. Ingilay da napi amana. Hay tomsa, nang wakal karakataong niya. Ay ko'y di karap hari. Ado angang bising di mapaltok pa yadre niya. Ini na nasase sumay sumnambidang kudingi. Mi kihalona thado piri bro. Ibi mamani. Isa si mini. Ayuk nung tulgi nungay ba? Phazaba. Uba phangdraba isa si. Namidang phawba mapal thokpada at hingba piraklabadi. Laikay su warawraan ni Aisu. Ngasi mana kanada kari akayba tarom labagi. Ho nasani pa tom sana ni nane loy na khangnare hausi ini. Ngasi mana nupi mazadu laki helam libado loy na uhawre. Ibungo, nang bumidaga ki halurabro ha. Ima, ay di ital na kibadagi lawbaduda mating pangki changubani. Ado, mana ingondo ay na kiraga lawrapani. Ngasaygi ahal na pado na. Mayang, amuk tangay ko. Nupi mazado, kulgi hay na balayrak sing kibagi lawbo irang basuyay. Ado daw, tomsa su isam-sam na changlubani hayri. Kari sunataba wasida, angang sida hanjin ikay ba pibagi mathaw dati. Law mayo, hanaba tawsi. Ingilay na. Mayang, isa na soyram labaso ngakpiyo. Adubo, isa sumini. Ayuk nung tilso, mayam na mapal thokano na thokan bidre. Aduga na midang sumo, mapal thokan gano hayba wakal dudi. Laikay su, pukjil karapik parakali. Ibi ama, tanjana ni. Khudingmak phanaba loina silakani. Karina sakhi dombe nangna suptok na amuk tawribaduna. Mayam ay wa haige. Napi masado ibosagi masani. Ma miramda mahay tamlaga layrubana. Laikay sida tomcha ko ba. Mima nadraba miyam na inthok piraba icha amalay hayba khangdadana tawribani. Yari mayam yum da hannaba tawrasi. Laikay gi mi mayam lakpaduda inge laydo laikay da warawrabasu tainapam khangdaduna. Masani pa tomsa da purami. Tomsa do
ꯄꯣꯛꯄꯗꯒꯤ ꯃꯤꯃꯥꯟꯅꯗ꯭ꯔꯕ ꯃꯃꯥꯏꯗꯣ ꯍꯦꯟꯅ ꯁꯣꯛꯀꯗ꯭ꯔꯅ ꯈꯨꯝꯖꯤꯟꯖꯔꯤ ꯑꯗꯨꯒ ꯀꯞꯂꯤ꯫ ꯑꯌꯨꯛꯅꯤ ꯃꯥꯂꯦꯝꯂꯩꯗꯣ ꯃꯌꯨꯝꯒꯤ ꯃꯤꯅ ꯀꯤꯕ ꯊꯦꯝꯂꯤ ꯃꯃꯥꯅ꯫ ꯄꯦꯜꯂꯦꯗ ꯀꯣꯏꯕꯦꯝꯃ ꯅꯪꯁꯦ, ꯑꯩꯅ ꯚꯨꯠ ꯅꯠꯇꯦ ꯃꯤꯅꯦꯅ ꯑꯁꯨꯛ ꯐꯖꯅ ꯍꯥꯏꯔꯁꯤꯐꯥꯎ ꯀꯞꯇꯅ ꯑꯗꯨꯝ ꯂꯩꯔꯒꯦ ꯍꯥꯏꯔꯣ ꯍꯥ? ꯏꯃꯥ, ꯑꯩ ꯍꯧꯖꯤꯛ ꯐꯥꯎꯕ ꯀꯤꯔꯤꯌꯦ ꯚꯨꯠꯇꯣ꯫ ꯅꯣꯏꯅ ꯑꯗꯨꯝꯕ ꯚꯨꯠꯇꯣ ꯂꯩꯀꯥꯏꯗ ꯊꯝꯂꯤ ꯀꯩꯒꯤꯅꯣ? ꯃꯣꯏꯒꯨꯝꯕ ꯚꯨꯠꯁꯤꯗꯤ ꯃꯤꯌꯥꯝ ꯇꯤꯟꯕ ꯃꯐꯝꯗ ꯂꯩꯍꯜꯂꯣꯏꯗꯕꯅꯦ꯫ ꯃꯥꯂꯦꯝꯂꯩꯒꯤ ꯃꯅꯦ ꯃꯌꯨꯝꯄꯥꯟ ꯈꯪꯗꯕꯤ ꯑꯃꯁꯨ ꯃꯀꯣꯛꯇ ꯐꯤ ꯑꯃ ꯀꯨꯞꯂꯒ ꯂꯣꯡꯗ꯭ꯔꯥꯏ ꯀꯟꯅ ꯂꯣꯜꯂꯤ꯫ ꯑꯗꯨꯒ ꯃꯌꯥꯝꯅ ꯉꯥꯡꯅꯔꯤꯕꯗꯣ ꯃꯨꯟꯅ ꯇꯥꯔꯤ꯫ ꯑꯗꯨꯒ ꯇꯟꯖꯥ ꯐꯪꯂꯤꯉꯩ ꯇꯥꯟꯊꯣꯛꯍꯧꯕ ꯌꯥꯔꯕꯖꯥꯠꯅꯤ ꯃꯣꯏ ꯃꯃꯥ ꯃꯆꯥꯗꯣ꯫ ꯑꯩꯁꯨ ꯇꯣꯝꯆꯥꯗ ꯃꯁꯤꯡ ꯈꯪꯗꯅ ꯈꯪꯈ꯭ꯔꯕꯅꯤ꯫ ꯃꯉꯣꯟꯗ ꯈꯪꯃꯟꯗꯅꯅꯦ ꯏꯋꯥꯗ ꯐꯥꯎ ꯁꯣꯏꯗꯅ ꯈꯪꯖꯤꯜꯂꯨꯗꯅ 이와가 ꯀꯥꯏꯅꯈꯤꯕꯗꯩ ꯌꯨꯝ ꯄꯥꯟꯕ ꯈꯪꯗꯗꯅ ꯂꯣꯡꯗ꯭ꯔꯥꯏ ꯂꯣꯜꯂꯒ ꯂꯩꯔꯤꯕꯁꯤꯅꯤ꯫ ꯑꯩꯈꯣꯏ ꯇꯥꯖꯧ ꯊꯣꯛꯂꯦ, ꯑꯩ ꯋꯥ ꯉꯥꯡꯕ ꯌꯥꯗ꯭ꯔꯦ꯫ ꯃꯥꯗꯤ ꯑꯩꯅ ꯆꯤꯟ ꯀꯟꯃꯟꯗꯅ ꯆꯤꯟꯕꯥꯜꯗ ꯈꯨꯕꯥꯛꯅ ꯌꯥꯝꯅ ꯊꯥꯖꯤꯟꯒꯟꯕꯅꯤ꯫ ꯃꯅꯦꯒꯤ ꯃꯕꯨꯡ ꯑꯗꯨꯒ ꯃꯥꯂꯦꯝꯂꯩꯒꯤꯅ ꯃꯄꯥ ꯏꯕꯣꯆꯥꯗꯣ ꯈꯨꯗꯩ ꯑꯃ ꯁꯦꯠꯂꯒ ꯊꯪꯅꯕ ꯏꯃꯨꯡꯒꯤ ꯌꯨꯝ ꯀꯥꯔꯛꯇꯒꯤ ꯃꯌꯨꯝꯗ ꯆꯪꯂꯛꯏ꯫ ꯏꯕꯦꯝꯃ, ꯅꯪꯕꯨ ꯅꯤꯄꯥ ꯃꯆꯥꯗꯨꯕꯨ ꯈꯨꯟꯗꯒꯤ ꯇꯥꯟꯊꯣꯛꯈꯣ ꯍꯥꯏꯔꯝꯕ꯭ꯔꯣ? ꯂꯩꯀꯥꯏꯒꯤ ꯄꯨꯛꯆꯦꯜ ꯄꯤꯛꯄ ꯃꯤ ꯃꯈꯩꯗꯤ ꯅꯪꯒꯤ ꯃꯤꯆꯪ ꯂꯣꯏꯅ ꯆꯪꯗꯅ ꯂꯩꯍꯧꯔꯦꯅꯦ꯫ ꯚꯥꯖꯤ, ꯑꯩꯗꯤ ꯃꯤꯅꯦ ꯈꯪꯗꯕꯩ ꯚꯨꯠꯇꯨ ꯀꯤꯖꯩ ꯇꯥꯟꯊꯣꯛꯈꯣ ꯍꯥꯏꯔꯨꯕꯅꯤ꯫ ꯑꯗꯣ ꯉꯔꯥꯡꯒꯤꯗꯨꯗꯤ ꯃꯤ ꯅꯠꯇꯦ꯫ ꯑꯗꯣ ꯃꯤ ꯑꯣꯏꯔꯁꯨ ꯑꯗꯨꯃꯥꯏꯅ ꯃꯤ ꯁꯨꯝ ꯀꯤꯍꯟꯗꯣꯏ ꯑꯣꯏꯔꯕꯗꯤ ꯂꯩꯀꯥꯏꯗꯒꯤ ꯇꯥꯟꯊꯣꯛꯈꯤꯕꯅ ꯐꯩ꯫ ꯃꯅꯦꯗꯣ ꯃꯇꯣꯝꯇ ꯇꯥꯟꯊꯣꯛꯈꯣ, ꯅꯄꯥꯗꯁꯨ ꯈꯔ ꯌꯥꯝꯅ ꯍꯥꯏꯖꯜꯂꯨ ꯏꯕꯦꯝꯃ꯫ ꯏꯕꯦꯝꯃ, ꯑꯩꯈꯣꯏ ꯃꯤꯑꯣꯏꯕꯁꯦ ꯄꯨꯛꯆꯦꯜ ꯑꯁꯨꯛ ꯌꯥꯝꯅ ꯄꯤꯛꯂꯤꯕꯁꯤ ꯀꯔꯤꯒꯤꯅꯣ? ꯃꯍꯥꯛꯁꯦ ꯃꯤꯅꯦ ꯈꯪꯂꯤꯕꯅꯤ꯫ ꯃꯔꯥꯏꯕꯛ ꯊꯤꯔꯕ ꯃꯍꯥꯛꯄꯨ ꯄꯨꯛꯅꯤꯡ ꯊꯧꯒꯠꯄꯤꯕꯒꯤ ꯃꯍꯨꯠ ꯑꯁꯨꯝ ꯇꯧꯕꯁꯦ ꯌꯥꯝꯅ ꯐꯠꯇꯦꯀꯣ꯫ ꯅꯣꯏꯅ ꯀꯤꯔꯤꯕ ꯃꯍꯥꯛꯇꯣ ꯑꯃꯨꯛꯇꯪ ꯅꯛꯁꯤꯟꯅꯂꯣꯏꯅꯣ꯫ ꯚꯥꯖꯤ, ꯑꯗꯨꯛ ꯌꯥꯝꯅ ꯀꯤꯕ ꯃꯁꯛꯇꯣ ꯀꯅꯥꯅ ꯃꯥꯕꯨ ꯂꯣꯏꯅꯕ ꯉꯝꯗꯣꯏꯅꯣ? ꯑꯩ ꯍꯧꯖꯤꯛꯁꯨ ꯃꯥꯒꯤ ꯃꯁꯛꯇꯣ ꯃꯤꯠꯇ ꯑꯗꯨꯝ ꯎꯔꯒ ꯂꯩ, ꯑꯀꯤꯕ ꯐꯥꯎꯔꯤ꯫ ꯏꯕꯦꯝꯃ, ꯋꯥꯈꯜ ꯄꯪꯑꯣꯟꯗ ꯑꯣꯟꯒꯅꯨ꯫ ꯑꯃꯨꯛꯅ ꯚꯨꯠꯅꯦ ꯍꯥꯏ, ꯑꯃꯨꯛꯅ ꯃꯤꯅꯦ ꯍꯥꯏ꯫ ꯅꯪꯅ ꯍꯥꯏꯅꯤꯡꯂꯤꯁꯤ ꯀꯔꯤꯅꯣ ꯍꯥ? ꯚꯥꯖꯤ, ꯑꯩꯕꯨ ꯑꯁꯨꯃꯥꯏꯅ ꯍꯥꯏꯈꯤꯕ꯭ꯔꯅꯦ ꯉꯁꯥꯏꯈꯩ? ꯚꯥꯖꯤ, ꯆꯤꯟꯗ ꯄꯉꯥꯡꯗ ꯉꯥꯡꯈꯤꯕ ꯑꯣꯏꯔꯝꯅꯤ, ꯁꯨꯝ ꯀꯤꯕꯩ꯫ ꯌꯥꯝ ꯑꯪꯀ ꯍꯣꯠꯂꯒꯅꯨ ꯑꯩꯉꯣꯟꯗ꯫ ꯍꯣꯏ, ꯑꯩꯁꯨ ꯅꯪꯅ ꯑꯗꯨꯃꯥꯏꯅ ꯄꯪꯍꯥꯏ ꯍꯥꯏꯈꯤꯕ꯭ꯔꯥ ꯍꯥꯏꯈꯤꯗꯕ꯭ꯔꯥ ꯈꯪꯗꯦ, ꯑꯩꯁꯨ ꯀꯥꯎꯔꯦ꯫ ꯃꯥꯂꯦꯝꯂꯩꯒꯤ ꯃꯅꯦꯗꯣ ꯃꯇꯣꯝꯇ ꯃꯄꯥ ꯃꯆꯥꯒꯤ ꯋꯥꯔꯤꯁꯦ ꯐꯥꯒꯤ ꯇꯥꯔꯛꯀꯗꯧꯔꯦ, ꯑꯗꯨꯅ ꯑꯩ ꯏꯃꯥꯕꯣꯛ ꯊꯨꯅ ꯎꯅꯗꯕ ꯌꯥꯗ꯭ꯔꯦ꯫ ꯃꯅꯦꯗꯣ ꯏꯃꯥꯕꯣꯛ ꯀꯣꯝꯕꯤꯒ ꯎꯅꯔꯤ꯫ ꯃꯅꯦꯅ, ꯏꯃꯥꯕꯣꯛ, ꯑꯩꯈꯣꯏ ꯏꯕꯦꯝꯃꯗꯣ ꯍꯧꯖꯤꯛ ꯌꯥꯝ ꯀꯤꯍꯧꯔꯤ꯫ ꯃꯥꯅ ꯚꯨꯠ ꯁꯥꯕ ꯇꯣꯝꯆꯥꯗꯣ ꯂꯩꯀꯥꯏꯗ ꯂꯩꯍꯟꯒꯅꯨꯅ ꯀꯞꯍꯧꯔꯤ꯫ ꯏꯕꯦꯝꯃ, ꯑꯩꯁꯨ ꯇꯣꯝꯆꯥꯗꯅꯦ ꯇꯝꯊꯤꯅ ꯈꯪꯈ꯭ꯔꯤꯕꯁꯦ ꯃꯁꯤꯡ 10 ꯁꯨꯔꯕꯅꯤ꯫ ꯑꯗꯨꯗꯩ ꯑꯩꯁꯦ ꯊꯃꯣꯏ ꯂꯩꯅꯥ ꯅꯥꯕ ꯍꯧꯈꯤꯕꯅꯤ꯫ ꯍꯤꯗꯥꯛ ꯂꯥꯡꯊꯛ ꯂꯩꯕꯗ ꯁꯦꯜ ꯀꯣꯛꯊꯣꯡ ꯑꯃ ꯇꯤꯡꯈ꯭ꯔꯕꯅꯤ꯫ ꯏꯔꯜ ꯃꯥꯡꯕꯒꯤ ꯂꯃꯟꯗꯤꯅꯦ ꯑꯃꯨꯛꯇꯪ ꯁꯤꯡꯂꯒꯦ ꯈꯜꯂꯤꯕꯅꯤ ꯑꯩꯁꯨ꯫ ꯑꯗꯨꯅꯦ ꯏꯅꯦ, ꯑꯩꯁꯨ ꯇꯣꯝꯆꯥꯗ ꯈꯪꯕꯗꯩꯅꯤ ꯏꯋꯥ ꯅꯥꯏꯕ ꯈꯪꯈꯤꯗ꯭ꯔꯤꯕꯁꯦ꯫ ꯍꯥꯏꯖꯕꯩ ꯋꯥꯅꯤ, ꯑꯩꯁꯨ ꯊꯥꯁꯤ ꯊꯥꯅꯧ ꯍꯧꯕ ꯑꯃꯨꯛ ꯌꯥꯎꯋꯦꯅ ꯅꯣꯏ ꯏꯄꯜꯅ ꯑꯩꯉꯣꯟꯗꯅꯦ ꯐꯤꯅꯥꯅ ꯍꯦꯛ ꯂꯪꯕ ꯌꯥꯎꯔꯤꯕꯅꯤ꯫ ꯇꯟꯖꯥꯗꯨꯗ ꯀꯣꯝꯕꯤꯒꯤ ꯅꯨꯄꯥ ꯆꯥꯎꯕꯗꯨ ꯆꯪꯂꯛꯏ꯫ ꯇꯣꯝꯆꯥꯒꯤ ꯌꯨꯝꯗ ꯀꯔꯤ ꯊꯣꯛꯀꯦꯅꯦ ꯉꯔꯥꯡꯁꯤꯕꯨ ꯀꯣꯝꯕꯤ? ꯏꯕꯦꯝꯃ, ꯅꯪꯁꯨ ꯂꯥꯛꯂꯝꯂꯤꯕ꯭ꯔꯥ? ꯑꯍꯣꯏ ꯏꯄꯜ, ꯀꯣꯏꯕ ꯁꯨꯝ ꯂꯥꯛꯆꯔꯝꯕꯅꯤ꯫ ꯍꯦꯔꯥ, ꯅꯪꯅ ꯂꯥꯛꯄꯕꯨ ꯀꯣꯏꯕ ꯂꯥꯛꯄꯗꯤ ꯀꯔꯤꯁꯨ ꯑꯣꯏꯔꯝꯂꯣꯏꯗ, ꯐꯠꯇꯕ ꯄꯥꯎ ꯑꯃꯗꯤ ꯁꯣꯏꯗꯅ ꯄꯨꯔꯛꯂꯝꯂꯅꯤ꯫ ꯀꯣꯝꯕꯤ, ꯅꯪꯗꯤ ꯄꯥꯎ ꯂꯣꯏꯅ ꯇꯥꯔꯝꯂꯅꯤ꯫ ꯍꯣ, ꯇꯣꯝꯆꯥꯅꯅꯦ ꯏꯕꯦꯝꯃ ꯍꯣꯏꯒꯤ ꯑꯉꯥꯡꯗꯣ ꯚꯨꯠ ꯁꯥꯔꯒ ꯀꯤꯍꯜꯂꯦꯌꯦ, ꯑꯗꯨꯒꯤ ꯋꯥꯊꯣꯛ ꯑꯃ ꯊꯣꯛꯂꯤ꯫ ꯇꯣꯝꯆꯥꯅ ꯚꯨꯠ ꯁꯥꯏ ꯍꯥꯏꯕ? ꯀꯣꯝꯕꯤ, ꯅꯣꯏꯒꯤ ꯑꯗꯨꯒꯨꯝꯕ ꯃꯤꯕꯨ ꯃꯔꯥꯜ ꯁꯤꯖꯜꯂꯒ ꯑꯣꯠꯄꯗꯣ ꯇꯧꯅꯨꯅꯦ꯫ ꯆꯍꯤ ꯀꯌꯥꯅꯣ ꯃꯃꯥ ꯃꯆꯥꯗꯨꯅ ꯂꯩꯀꯥꯏꯗꯨꯗ ꯅꯥꯏꯇꯣꯝ ꯇꯥꯅ ꯂꯩꯔꯛꯂꯤꯕꯁꯦ? ꯑꯗꯨꯒꯤꯁꯨ ꯃꯊꯛꯇ ꯑꯃꯨꯛ ꯅꯨꯄꯤ ꯑꯉꯥꯡꯁꯤꯡꯅ ꯀꯤꯌꯦꯅ ꯑꯌꯨꯛ ꯅꯨꯡꯊꯤꯜꯁꯨ ꯑꯃꯨꯛ ꯃꯄꯥꯜ ꯊꯣꯛꯍꯟꯗ꯭ꯔꯦ꯫ ꯅꯨꯃꯤꯗꯥꯡ ꯅꯣꯡꯃ ꯐꯥꯗꯣꯛ ꯉꯥꯏꯍꯥꯛ ꯊꯣꯛꯄꯁꯨ ꯅꯣꯏꯅ ꯚꯨꯠꯅꯦꯅ ꯍꯥꯏꯕꯤ ꯁꯟꯗꯣꯛꯄꯤꯔꯕꯗꯤ ꯁꯥ ꯅꯠꯇꯦꯅꯦꯍꯦ ꯑꯉꯥꯡꯗꯣ꯫ ꯏꯕꯦꯝꯃ, ꯅꯪꯅ ꯅꯋꯥ ꯅꯥꯏꯕ ꯈꯪꯗꯕꯒꯤ ꯃꯔꯝ ꯅꯪ ꯅꯁꯥꯅ ꯈꯪꯐꯝ ꯊꯣꯛꯏꯀꯣ꯫ ꯑꯐꯕ ꯋꯥꯈꯜ ꯈꯜꯂꯨ, ꯄꯨꯛꯆꯦꯜ ꯈꯔ ꯆꯥꯎꯕ ꯇꯝ꯫ ꯅꯁꯥꯗꯅꯦ ꯑꯀꯤꯕ ꯑꯃꯠꯇ ꯂꯩꯔꯣꯏ, ꯅꯁꯛꯇꯨꯒ ꯏꯕꯣ꯫ ꯏꯄꯜ, ꯑꯩꯗꯤ ꯏꯃꯥꯕꯣꯛꯇ ꯀꯔꯤꯁꯨ ꯍꯥꯏꯈꯤꯕ ꯂꯩꯖꯗꯦ꯫ ꯏꯄꯜꯅ ꯎꯗꯅ ꯇꯥꯗꯅ ꯍꯦꯛꯇ ꯋꯥ ꯉꯥꯡꯕꯁꯦ ꯑꯩ ꯌꯥꯝꯅ ꯍꯩꯅꯁꯜꯂꯛꯇ꯭ꯔꯦ꯫ ꯏꯕꯦꯝꯃ, ꯅꯪꯁꯨ ꯅꯆꯤꯟ ꯊꯤꯃꯜꯂꯤ ꯑꯋꯣꯏꯕ꯫ ꯍꯧꯖꯤꯛꯇ ꯇꯣꯝꯆꯥꯒꯤ ꯋꯥꯔꯤ ꯍꯧꯗꯣꯛꯂꯝꯂꯒ ꯅꯪꯅ ꯅꯋꯥ ꯅꯥꯏꯕ ꯐꯪꯗ꯭ꯔꯤꯗꯣ ꯑꯣꯏꯗ ꯄꯥꯗ ꯉꯥꯡꯃꯟꯕꯩꯅꯤ꯫ ꯅꯁꯛꯇꯨꯁꯨ ꯇꯣꯝꯆꯥꯗꯒꯤꯅꯦ ꯀꯔꯤꯁꯨ ꯇꯥꯗꯅ ꯀꯤꯕ ꯅꯠꯇꯦ꯫
ꯅꯪꯅ ꯅꯨꯄꯤ ꯑꯣꯏꯔꯨꯕꯒꯤ ꯋꯥ ꯈꯛꯅꯤ ꯕꯨꯠꯇꯤꯅꯦ ꯅꯪ ꯑꯣꯏꯗꯧꯕꯅꯤ ꯀꯔꯤꯅꯣ ꯑꯁꯤꯗꯤ ꯏꯃꯥꯕꯣꯛꯁꯦ ꯀꯩꯅꯣꯝ ꯇꯧꯈ꯭ꯔꯦꯅ ꯑꯍꯣ ꯐꯔꯦ ꯐꯔꯦ ꯆꯠꯆꯔꯦ ꯑꯩꯁꯨ ꯃꯊꯪꯗꯤꯅꯦ ꯁꯨꯡꯂꯥꯛꯀ ꯂꯥꯛꯄꯤꯗꯧ ꯅꯠꯇꯦ ꯑꯩꯅ ꯑꯔꯣꯟꯕ ꯄꯥꯎꯒ ꯄꯨꯔꯛꯇ ꯅꯠꯇꯦ ꯑꯩꯅ ꯍꯩꯀꯣꯝꯕꯤ ꯃꯁꯤꯒꯤ ꯅꯨꯄꯤꯁꯦ ꯐꯥꯗꯨꯅ ꯊꯣꯡꯉꯨꯅꯦ ꯑꯃꯨꯛꯇ ꯌꯥꯔꯒꯗꯤ ꯇꯣꯝꯆꯥꯒ ꯃꯁꯛ ꯃꯥꯟꯅꯕ ꯃꯃꯥꯏꯁꯦ ꯊꯨꯒꯥꯏꯌꯨꯅꯦ ꯍꯣ ꯅꯣꯏꯅ ꯑꯩꯁꯦ ꯇꯣꯝꯆꯥꯒ ꯁꯛ ꯃꯥꯟꯅꯩ ꯍꯥꯏꯔꯕꯅꯤꯅ ꯍꯧꯖꯤꯛꯇꯤ ꯃꯥꯏꯁꯦ ꯊꯨꯒꯥꯏꯗ꯭ꯔꯁꯨ ꯌꯥꯖꯔꯦ ꯁꯨꯛꯆꯪꯁꯨ ꯆꯪꯕꯤꯔꯛꯂꯣꯏ ꯃꯥꯂꯦꯝꯂꯩꯒꯤ ꯃꯅꯦꯗꯣ ꯍꯥꯊꯨ ꯍꯥꯊꯨ ꯊꯣꯛꯈꯤ ꯇꯣꯝꯆꯥꯒꯤ ꯏꯃꯨꯡꯗꯅꯤ ꯃꯃꯥ ꯃꯆꯥꯗꯣ ꯃꯄꯥꯜ ꯊꯣꯛꯄ ꯏꯀꯥꯏꯕꯅ ꯌꯨꯝꯗꯒꯤ ꯍꯦꯟꯗꯣꯛꯇꯕ ꯅꯨꯃꯤꯠ ꯐꯅ ꯌꯥꯝꯃꯤ ꯂꯩꯀꯥꯏꯒꯤ ꯃꯤꯅꯁꯨ ꯌꯦꯡꯁꯤꯟꯕꯤꯕ ꯅꯠꯇꯦ ꯅꯨꯃꯤꯗꯥꯡꯅꯤ ꯆꯥꯎꯕꯅ ꯀꯣꯝꯕꯤꯗ ꯃꯃꯥ ꯃꯆꯥꯗꯣ ꯃꯄꯥꯟ ꯊꯣꯛꯂꯝꯂꯔꯣꯏꯅꯦ ꯃꯃꯥ ꯏꯕꯥꯅꯤ ꯑꯃꯨꯛꯇ ꯆꯪꯂꯨꯁꯤ ꯅꯆꯥꯅꯨꯄꯥ ꯑꯅꯤꯗꯨꯁꯨ ꯃꯥꯒꯤ ꯅꯨꯄꯤꯅ ꯃꯈꯣꯡ ꯃꯈꯨꯠ ꯄꯨꯟꯗꯅ ꯊꯝꯈ꯭ꯔꯕꯅꯤꯅ ꯍꯥꯏꯔꯨꯕ ꯌꯥꯔꯣꯏ ꯍꯣꯏ ꯍꯣꯏ ꯃꯄꯥ ꯍꯣꯔꯦꯟ ꯅꯨꯡꯊꯤꯜ ꯆꯪꯂꯨꯔꯁꯤ ꯏꯟꯁꯥꯡ ꯅꯥꯄꯤ ꯆꯦꯡ ꯍꯋꯥꯏꯁꯨ ꯄꯨꯈꯤꯁꯤ ꯐꯔꯦ ꯐꯔꯦ ꯑꯗꯨꯗꯤ ꯃꯃꯥ ꯃꯥꯂꯦꯝꯂꯩꯒꯤ ꯃꯄꯥꯅ ꯃꯥꯂꯦꯝꯂꯩꯗ 이베마 ꯅꯪꯅ ꯃꯔꯝ ꯑꯣꯏꯔꯒ ꯃꯃꯥ ꯃꯆꯥꯗꯣ ꯃꯄꯥꯜ ꯐꯥꯎꯕ ꯊꯣꯛꯈꯤꯗ꯭ꯔꯦ ꯍꯥꯟꯅ ꯈꯔꯒ ꯋꯥꯔꯒ ꯂꯩꯕꯒ ꯏꯆꯦꯅ ꯁꯨ ꯅꯣꯝꯂꯒ ꯃꯆꯥꯕꯨ ꯊꯥꯛꯂꯤꯕꯅꯤ ꯃꯔꯝꯗꯤ ꯇꯣꯝꯆꯥꯗꯤ ꯃꯤꯌꯥꯝꯅ ꯃꯄꯥꯜ ꯐꯥꯎꯕ ꯊꯣꯛꯍꯟꯗ꯭ꯔꯕꯅꯤ나 마디 ꯀꯔꯝꯅ ꯁꯦꯜ ꯇꯥꯜꯂꯨꯒꯅꯤ 바지 ꯑꯩꯅ ꯇꯧꯔꯤꯕꯁꯤꯕꯨ ꯌꯥꯝ ꯁꯣꯏꯔꯕꯣ ꯑꯗꯣ 바지 ꯑꯩꯗꯤ ꯈꯪꯗꯕꯒꯤꯅꯤꯀꯣ ꯐꯔꯦ ꯅꯪꯁꯨ ꯈꯪꯗꯕꯒꯤꯅꯤ ꯑꯗꯨꯒ ꯃꯥꯁꯨ ꯅꯪꯒꯤ ꯃꯇꯦꯡ ꯄꯥꯡꯕ ꯆꯪꯖꯔꯛꯄꯅꯤ ꯐꯅ ꯃꯤꯃꯥꯟꯅꯗꯕ ꯑꯣꯏꯁꯅꯨ ꯃꯤ ꯑꯃꯅ ꯃꯤ ꯑꯃꯗ ꯑꯀꯤꯕ ꯍꯪꯒꯣꯏꯕ ꯇꯨꯀꯠꯆꯕ ꯎꯠꯄ ꯌꯥꯗꯦ ꯃꯤꯅꯨꯡꯁꯤ ꯑꯃꯅ ꯊꯋꯥꯏ ꯑꯃ ꯀꯟꯒꯗꯧꯔꯤꯕꯅꯤ ꯑꯗꯨꯒ ꯋꯥꯍꯩ ꯑꯃꯅ ꯃꯤꯑꯣꯏ ꯑꯃꯒꯤ ꯊꯋꯥꯏ ꯃꯥꯡꯒꯗꯧꯔꯤꯕꯅꯤ ꯃꯁꯦ ꯅꯪ ꯀꯥꯎꯒꯅꯨꯀꯣ ꯅꯃꯥꯗꯤ ꯀꯥꯏ ꯆꯠꯈꯤꯌꯦ 이마도 ꯌꯦꯟꯗꯦꯝ ꯁꯣꯏꯕꯨꯝ ꯉꯥꯔꯤ ꯂꯩꯕ ꯆꯠꯈꯤꯕꯅꯤ ꯆꯦꯡꯁꯨ ꯄꯨꯅꯤ ꯍꯥꯏꯕꯅꯤ ꯀꯗꯥꯏꯗ ꯀꯅꯥꯒꯤ ꯌꯨꯝꯗ ꯄꯤꯅꯕ ꯄꯨꯒꯗꯧꯔꯤꯕ ꯑꯗꯨꯗꯤ ꯍꯣ ꯅꯣꯏꯒꯤ ꯕꯨꯠ ꯁꯥꯕ ꯃꯤꯗꯨꯗ ꯄꯤꯅꯕ 이자tombe ꯅꯪꯕꯨ ꯑꯗꯨꯃꯥꯏꯅ ꯍꯥꯏꯅꯨ ꯍꯥꯏꯋꯥꯅꯤ ꯍꯣꯔꯦꯟ ꯀꯥꯎꯗꯅ ꯑꯃꯨꯛ ꯇꯣꯝꯆꯥꯗ ꯍꯥꯏꯔꯛꯀꯅꯤꯀꯣ 바지 ꯃꯤ ꯆꯤꯟꯗꯒꯤ ꯊꯣꯛꯈꯤꯕꯕꯨ ꯑꯩꯅꯔꯣ ꯍꯣꯔꯦꯟ ꯍꯥꯏꯔꯛꯂꯒꯅ ꯁꯣꯏꯈ꯭ꯔꯦ ꯍꯥꯏꯔꯒ ꯂꯣꯏꯔꯗꯨꯕꯨ ꯄꯦꯜꯂꯕꯅꯤꯗ ꯑꯩꯗꯤ ꯅꯃꯥ ꯂꯥꯛꯄ ꯀꯧꯔꯣ ꯑꯩ ꯏꯔꯨ ꯑꯃꯨꯛꯇ ꯂꯨꯊꯣꯛꯂꯨꯈꯤꯒꯦ ꯍꯨꯃꯥꯡꯅ ꯌꯥꯗ꯭ꯔꯦ 바지 이마 ꯂꯥꯛꯂꯕꯗꯤ ꯀꯧꯅꯗ꯭ꯔꯁꯨ ꯑꯗꯨꯝ ꯊꯣꯛꯂꯛꯑꯣ 마기 ꯃꯈꯣꯟꯅꯅꯦ ꯌꯨꯝꯒꯤ ꯈꯨꯅꯨ ꯁꯦꯝꯕ꯭ꯔꯥꯡꯀꯥꯁꯦ ꯂꯣꯏꯅ ꯄꯥꯏꯊꯣꯛꯈ꯭ꯔꯗꯕꯅꯦ ꯑꯃꯨꯛ ꯍꯣꯏ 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 ꯑꯩ ꯆꯪꯉꯦꯀꯣ ꯃꯁꯤꯒꯤ ꯑꯉꯥꯡꯁꯤꯗꯤꯕ ꯍꯣꯏ 바지 ꯆꯥꯏꯊꯕꯤꯔꯨꯔꯣ ꯃꯅꯝ ꯌꯥꯝ ꯅꯝꯊꯤꯔꯦꯕ ꯆꯥꯎꯕꯒ ꯀꯣꯝꯕꯤꯒꯅ ꯏꯟꯁꯥꯡ ꯅꯥꯄꯤ ꯍꯋꯥꯏ ꯆꯦꯡꯋꯥꯏ ꯕꯣꯔꯥ ꯕꯣꯔꯥ ꯃꯀꯣꯛꯇ ꯄꯨꯔꯒ ꯂꯝꯕꯤꯗ ꯆꯠꯄꯗꯣ ꯂꯩꯀꯥꯏ ꯃꯤꯑꯣꯏꯁꯤꯡꯅ ꯌꯦꯡꯅꯔꯤ ꯆꯥꯎꯕꯅ ꯃꯁꯛꯁꯤꯡꯁꯤꯒ ꯌꯦꯡꯉꯨ ꯇꯨꯃꯤꯟ ꯌꯦꯡꯕꯒꯤ ꯃꯍꯨꯠ ꯀꯗꯥꯏꯗꯅꯣ ꯀꯔꯤꯅꯣ ꯍꯪꯕꯤꯕ ꯃꯤ ꯑꯃꯠꯇ ꯍꯦꯛ ꯊꯣꯛꯇꯦꯗ ꯃꯁꯤꯒꯨꯝꯕ ꯄꯨꯛꯆꯦꯜꯁꯤꯅꯗꯤ ꯀꯔꯥꯏꯗꯒꯤ ꯌꯥꯔꯅꯦꯒꯦ ꯅꯁꯥꯒꯤ ꯏꯃꯨꯡꯗ ꯊꯣꯛꯂꯕ ꯀꯥꯟꯗꯗ ꯈꯪꯗꯧꯕꯅꯤ ꯃꯁꯤꯒꯤ ꯑꯋꯥꯕ ꯆꯩꯅꯥꯁꯦ ꯏꯆꯥ ꯑꯅꯤ ꯄꯣꯛꯂꯒ 마기 ꯅꯨꯄꯤꯅ ꯉꯝꯈꯤꯕꯒꯤ ꯑꯁꯨꯛ ꯅꯨꯡꯉꯥꯏꯇꯕ ꯆꯩꯅꯥ ꯃꯔꯛꯁꯤꯗ ꯃꯤꯒꯤꯗꯤ ꯅꯨꯡꯁꯤꯈ꯭ꯔꯕ ꯃꯆꯥꯗꯣ ꯃꯤ ꯃꯥꯟꯅꯗ꯭ꯔꯕꯅꯤ ꯃꯥꯅꯤ ꯃꯄꯥ ꯃꯃꯥ ꯑꯃꯅ ꯃꯆꯥ ꯅꯨꯡꯁꯤꯕꯒꯤ ꯆꯥꯡꯁꯦ ꯃꯆꯥꯁꯦ ꯃꯤꯃꯥꯟꯅꯔꯣꯏꯀꯣ ꯈꯪꯅ ꯌꯣꯛꯂꯛꯂꯤꯕꯅꯤꯀꯣ ꯑꯗꯣ ꯃꯄꯥ ꯏꯆꯥ ꯅꯨꯡꯁꯤꯕꯁꯦ ꯃꯃꯥꯅꯗꯤ ꯍꯦꯜꯂꯤꯀꯣ ꯍꯦꯔꯥ ꯃꯃꯥ ꯑꯗꯨꯗꯤ ꯃꯃꯥꯒꯤ ꯃꯈꯥ ꯄꯣꯜꯂꯤꯗ ꯅꯪꯒꯤ ꯅꯆꯥꯅꯨꯄꯥ ꯑꯅꯤꯗꯣ ꯅꯨꯄꯤꯅ ꯍꯦꯠ ꯍꯥꯏꯕꯗ ꯍꯨꯏ ꯃꯃꯩ ꯂꯣꯠꯄꯗꯧꯅ ꯂꯣꯠꯂꯤꯕꯗꯨꯕꯣ ꯅꯪ ꯅꯨꯡꯁꯤꯕꯒꯤꯔꯣ ꯑꯗꯨꯕꯨꯗꯤ 마기 ꯅꯨꯄꯤ나 ngамꯈꯤ ꯇꯧꯔꯤꯅꯤꯗ ꯑꯗꯨꯒꯤꯅꯤꯗ ꯃꯄꯥ ꯃꯇꯨ ꯊꯤꯕꯒ ꯃꯇꯨꯅ ꯉꯝꯈꯤꯕꯗꯨꯕꯣ ꯃꯃꯥ ꯃꯄꯥ ꯅꯨꯡꯁꯤꯕꯒꯤꯔꯣ ꯍꯥꯏꯋꯥꯅꯤꯗ ꯃꯃꯥ ꯄꯦꯜꯂꯕꯅꯤ ꯑꯩꯗꯤꯕ ꯑꯩꯅ ꯋꯥ ꯑꯃ ꯍꯥꯏ ꯃꯄꯥꯅ ꯑꯃꯔꯣꯝꯗ ꯆꯠꯈꯤꯅꯤ ꯍꯣꯏꯅꯦ ꯑꯩꯅ ꯃꯆꯥ ꯅꯨꯡꯁꯤꯕꯗꯨꯗꯤ ꯅꯪꯅ ꯅꯆꯥ ꯅꯨꯡꯁꯤꯕꯅ ꯍꯦꯜꯂꯤ ꯍꯥꯏꯕ ꯅꯠꯇ꯭ꯔꯣ ꯍꯣ ꯃꯆꯥꯅ ꯅꯨꯡꯁꯤꯕꯁꯦ ꯃꯄꯥꯗꯒꯤ ꯃꯃꯥꯅ ꯍꯦꯟꯅ ꯅꯨꯡꯁꯤꯕ ꯍꯦꯜꯂꯤ ꯍꯥꯏꯕꯅꯤ ꯑꯩꯒꯤꯗꯨꯗꯤ ꯅꯆꯥꯅꯨꯄꯥ ꯆꯨꯖꯥꯛ ꯇꯤꯟ ꯃꯥꯟꯕ ꯑꯅꯤꯗꯨꯅ ꯅꯪ ꯅꯤꯡꯖꯕꯒꯤꯔꯣ ꯏꯟꯁꯥꯡ ꯑꯍꯥꯎꯕ ꯊꯣꯡꯕ ꯈꯨꯗꯤꯡ ꯀꯥꯡ ꯍꯤꯗꯥꯛ ꯊꯥꯔꯒ ꯏꯟꯁꯥꯡ ꯃꯅꯝ ꯍꯥꯠꯄꯗꯣ ꯑꯁ ꯄꯦꯜꯂꯕꯅꯤ ꯑꯩꯗꯤ ꯌꯥꯔꯦ ꯇꯣ ꯃꯤ ꯂꯣꯏꯅ ꯌꯦꯡꯅꯔꯦ ꯍꯦꯔꯥ ꯌꯦꯡꯁꯅꯨ ꯃꯣꯏꯗꯤ ꯑꯗꯨꯝ ꯌꯦꯡ ꯂꯩꯔꯗꯨꯗꯤ ꯃꯤꯔꯦꯝꯁꯤꯡꯁꯤꯕꯣ ꯃꯣꯏꯅ ꯄꯥꯝꯃꯤꯁꯦ ꯀꯨꯝꯍꯩ ꯌꯦꯡꯕ ꯑꯗꯨꯒꯅꯦ ꯃꯤ ꯋꯥ ꯉꯥꯡꯅꯕ ꯃꯄꯥ ꯑꯥꯗ ꯂꯥꯛꯏꯕꯁꯤꯕꯨ ꯃꯥꯂꯦꯝꯂꯩꯒꯤ ꯃꯄꯥ ꯅꯠꯇ꯭ꯔꯅꯦ ꯃꯥꯅꯤ ꯀꯩꯅꯣ ꯃꯃꯥ ꯏꯕꯣꯆꯥꯅꯤ ꯅꯣꯏꯒꯤꯗꯤ ꯈꯪꯗꯦ ꯑꯩꯒ ꯏꯕꯣꯆꯥꯒꯗꯤ ꯋꯥꯈꯜ ꯑꯣꯟꯊꯣꯛꯅ ꯇꯤꯟꯅꯈ꯭ꯔꯦꯕ ꯃꯃꯥ ꯌꯥꯔꯦ ꯏꯕꯣꯆꯥꯁꯦ ꯑꯩ ꯎꯔꯗꯤ ꯀꯣꯆꯤ ꯑꯃꯗꯤ ꯁꯣꯏꯗꯅ ꯀꯣꯠꯂꯒꯅꯦ ꯋꯥ ꯉꯥꯡꯂꯛꯂꯅꯤ
Ibosasu makokta insang napi bora ama puraga. Itaw bo, kaday de chapirubano? Itaw, ay halakpa na tene, chatliba nine chatliba. Haish, itaw gise, ay ga lamthungpham manaramdong malida. Itaw ipani di nagul igun, wakhalon chap manabanido. Itaw na kombi hek lawkhibadagi, mari marang se loi hek tatnakrene. Napi harisini itaw. Moigi matik mayay sidine, chak pukham amattada chaminaba marup anigi mari pat hek thadalini ha. Kombi di suktokli chawbana. Aido tomsagi de chatpani kombi ga. Kari na harisibo. Kombi shu afaba wakhal khanba ngamlaboira. Phagi tawbani ko. Kombi e. Chawbana. Kombi e. Mina asumba hairakpasidi ai nangi misang changba ngamdre heibo. Itaw ibosa. Malem legi manena warak piramdana kombi se hojikti migi wakhan khallabani. Aduga ichanupi malem legi mani dusu aina migi wakhal khalallaga thakrabani. Pelida ko yare yare chatnaba amukta hana tawsi. Ibochana. Kombi. Aikoi malem legi mani dusune aina phajana phuthabadagi hojikti wakhal khara khara lahorabani. Adubu haiba ngamde. Phattaba mina afaba wakhal kayam kuina khanba ngamgani itaw. Itaw fuba chaibadi tawgumsi. Maduna phattaba midadi hena singnakhiba yai. Ada laisibu liklaga ibemaga natro. Mane malem lega liklagani. Aikhoi punna changkhrasi tomcha hoida. Moi imungani do hara nok noktana tomcha hoida changkhre. Somdana malem legi mane ketoki do ibosana phubadagi singnakre. Legai do mana bhut saraga kihan khangalaga nairaga tomcha da taisinba haina singkhre. Lamun kumdana bo to ebraina. Aibu nangna sono su hanba. Aduga chaisu toina chahanba. Aikhoi ta chawna ingonda phuri base. Masing kaya di sure. Masisu tomcha nangi haktuktagi ngaktane. Iwasu na hendaba. Sono su hanba. Aibu afaba misu hendaba. Aidi ima puknungdagi phajarakta sibo. Tomcha da tainaru yaba nate am. Ngasidai tamnaba hekta hauradabane. Ahanbada chongthanggi blap leito. Mi hek lakbaga kanna hekta phara nomlaba. Ani subada moirang themga yamnamga gi karakta leiba. Ingkholduda mi lakba ngairaga. Mi gi lukhamda khubakna thaba. Ahum suba numitana thoksom leirakta kappagi hektamnaraba. Aroibada lamlong ahum phangbasu theki laiton jam leirak changphamdada tamnaraba. Andu oirabadi wangkhai mayumgi mi khaisu loina kirani. Sapam gi su kirani. Aduga moiring jamlom chatkhiba leiraksu mi loina kirani. Lai lampa ke khongnang pami makhongdaga phamlaga kappadi adai mi gaisu loi kirani. Ningthaujam lamba mayum yai khomga loi kirani. Ingelegi mayumdani. Tomcha do mamai mami to phi amani yesalaga. Mamai do mina kidanabani haidana lojari. Naha macha oiriba tomcha gi maongdada ahal singda nungaitre. Nungsiba su phawre ibosana. Ibungo namai dagi fi do loktho. Noi ipal ibani haujikti amuk pullabani. Nang haujik kanamata da kiba yadre. Ipal ai ikai aduga masu yawbanina kini. Ma haidi kanano ibungo. Jawbana. Ibe malem laidani man hairibase. Ibungo ikai gano. Kanana khangbano nangi maido layengba yabo ithoklambaso. Maidu loktho. Adu maina sum lotlabadi mina su hena kirani. Uraga yengaga akiba hanthabani. Lai fawba toina urabadi kide hairibani. Aduna nasak lopta phateko. Kombina ibungo ikaiba akiba ani se nangi punsida thamba yade. Maramdi ani duna nangi thauna hatkadawribani. Phido lautho. Ngasidi isagi asengwa masakto mitpena yenglage. Somda ingelay di masada yenglaga mapili palaytana taragli. Liklana. Ngasigi puksel piklaba miyam na inthokpiraba. Isagi asengwa masakse ngasidi yam nakna uba phanggadawre. Laikai khulsida chokthokjaba yare. Maramdi
ꯑꯩꯈꯣꯏꯅ ꯏꯆꯥꯒꯤ ꯃꯅꯥꯛꯇ ꯐꯝꯕ ꯉꯝꯕ ꯑꯃꯗꯤ ꯊꯧꯅꯥ ꯂꯩꯅ ꯏꯆꯥꯒꯤ ꯁꯛꯇꯝ ꯌꯦꯡꯕ ꯉꯝꯕꯒꯤ꯫ ꯇꯣꯝꯆꯥꯗꯨ ꯃꯃꯥꯏꯗꯒꯤ ꯐꯤꯗꯨ ꯇꯞꯅ ꯂꯧꯊꯣꯔꯛꯏ꯫ ꯃꯥꯂꯦꯝꯂꯩꯗꯨ ꯀꯤꯕꯅ ꯃꯤꯍꯨꯟ ꯆꯣꯡꯉꯤ꯫ ꯇꯣꯝꯆꯥꯒꯤ ꯃꯃꯥꯏꯗꯨ ꯂꯧꯊꯣꯛꯄ ꯍꯦꯛ ꯂꯣꯏꯕꯒ ꯃꯥꯂꯦꯝꯂꯩꯗꯨ ꯃꯄꯤ ꯂꯦꯞꯄ ꯂꯩꯇꯅ ꯁꯤꯟꯊꯔꯛꯏ꯫ ꯃꯌꯥꯝꯁꯨ ꯇꯣꯝꯆꯥꯗ ꯉꯛꯅ ꯌꯦꯡꯅꯩ꯫ ꯃꯥꯂꯦꯝꯂꯩꯅ "ꯀꯔꯤꯅꯣ ꯃꯥꯒꯤ ꯃꯁꯛꯁꯤꯕꯣ? ꯅꯛꯁꯤꯜꯂꯒ ꯌꯦꯡꯕꯗ ꯑꯀꯤꯕꯒꯤ ꯃꯁꯛ ꯑꯣꯏꯗꯦ꯫ ꯃꯤꯃꯥꯟꯅꯗꯕꯁꯨ ꯅꯠꯇꯦ꯫ ꯁꯨꯞꯅꯇꯒꯤ ꯑꯩꯈꯣꯏꯗꯒꯤ ꯁꯛꯐꯝ ꯈꯔ ꯅꯥꯊꯩꯈꯤꯕ ꯑꯁꯤꯈꯛꯅꯤ꯫ ꯑꯗꯨꯕꯨ ꯏꯕꯨꯡꯒꯤ ꯁꯛꯇꯝ ꯑꯁꯤꯅ ꯇꯥꯏꯕꯪ ꯃꯤꯃꯛ ꯃꯥꯟꯗ꯭ꯔꯕꯁꯨ ꯑꯇꯣꯞꯄ ꯇꯥꯏꯕꯪꯄꯥꯜ ꯑꯃꯗ ꯂꯩꯔꯝꯕ ꯇꯥꯔꯕ ꯁꯤꯡꯊꯥꯕꯒꯤ ꯂꯣꯏꯕ ꯅꯥꯏꯗꯅ ꯃꯒꯨꯟ ꯆꯦꯟꯕ ꯃꯤꯑꯣꯏ ꯑꯃ ꯑꯣꯏꯔꯝꯕꯁꯨ ꯌꯥꯏ ꯏꯕꯨꯡ ꯅꯪ꯫ ꯏꯕꯨꯡꯒꯤ ꯃꯥꯏꯊꯣꯡ ꯁꯣꯏꯅꯥꯏꯕ ꯅꯠꯇꯦ꯫ ꯇꯥꯏꯕꯪ ꯃꯤꯑꯣꯏꯕꯅ ꯄꯨꯛꯆꯦꯜ ꯄꯤꯛꯄ ꯑꯣꯏꯔꯝꯂꯦ꯫ ꯏꯃꯥ, ꯃꯥꯒꯤ ꯃꯁꯛꯁꯦ ꯉꯍꯥꯟꯗꯤ ꯑꯩꯒꯤ ꯃꯟꯗꯅ ꯚꯨꯠ ꯃꯥꯜꯂꯨꯔꯦ꯫ ꯑꯗꯨꯒ ꯉꯁꯤꯗꯤ ꯃꯤꯁꯨ ꯃꯥꯟꯗꯦ, ꯂꯥꯏꯒꯤ ꯃꯁꯛꯇꯨ ꯃꯥꯜꯂꯦ꯫ ꯑꯇꯣꯞꯄ ꯃꯥꯂꯦꯝ ꯇꯥꯏꯕꯪꯄꯥꯜ ꯑꯃꯗꯒꯤ ꯂꯥꯛꯄ ꯇꯥꯏꯕꯪ ꯃꯤ ꯑꯇꯣꯞꯄ ꯃꯥꯜꯂꯦ꯫ ꯏꯕꯨꯡꯒꯤ ꯃꯅꯥ ꯑꯅꯤꯁꯤ ꯌꯦꯡꯉꯣ ꯕꯥꯖꯤ, ꯏꯃꯥꯕꯨ ꯀꯣꯝꯕꯤ ꯇꯨ ꯃꯅꯥꯇꯣꯟꯁꯤ ꯌꯦꯡꯉꯣ꯫ ꯑꯩꯗꯤ ꯏꯕꯨꯡꯒꯤ ꯁꯛꯁꯦ ꯌꯥꯝ ꯅꯨꯡꯁꯤꯔꯛꯑꯦ꯫ ꯑꯦ, ꯀꯔꯤꯅꯣ ꯑꯩꯅ ꯑꯃꯨꯛ ꯍꯥꯏꯔꯨꯔꯤ ꯋꯥꯁꯤꯅ? ꯏꯉꯦꯂꯩꯅ "ꯏꯕꯦꯝꯃ, ꯃꯤꯑꯣꯏꯕ ꯃꯔꯛꯇ ꯂꯩꯅ ꯂꯩꯅ ꯇꯥꯏꯕꯪ ꯃꯤ ꯃꯥꯟꯗꯕꯗꯨꯕꯨ ꯁꯣꯏꯅꯥꯏꯕ ꯀꯧꯅꯩ ꯃꯤꯌꯥꯝꯅ꯫ ꯑꯗꯨꯕꯨ ꯑꯩꯒꯤ ꯏꯆꯥꯁꯨ ꯃꯤꯔꯣꯜ ꯉꯥꯡꯏ, ꯆꯥꯛ ꯆꯥꯏ, ꯅꯣꯛꯏ, ꯀꯞꯄꯤ꯫ ꯑꯗꯨꯕꯨ ꯅꯣꯛꯄꯗꯒꯤ ꯀꯞꯄꯅ ꯃꯁꯤꯡ ꯍꯦꯟꯈ꯭ꯔꯕ ꯑꯩꯒꯤ ꯏꯆꯥꯒꯤ ꯃꯄꯣꯛꯅꯤ꯫ ꯏꯃꯥ, ꯃꯤ ꯂꯥꯛꯑꯒ ꯀꯞꯁꯤꯜꯂꯗꯤ ꯏꯃꯥꯕꯨ ꯑꯅꯤꯁꯤꯁꯨ ꯀꯄꯛꯇꯧꯔꯦ꯫ ꯏꯃꯥꯕꯣ, ꯐꯥꯒꯤ ꯇꯧꯕꯅꯤꯀꯣ, ꯑꯩꯅ ꯏꯃꯥ ꯀꯞꯄ ꯊꯦꯝꯕꯅꯦ꯫ ꯏꯁ, ꯀꯞꯁꯅꯨ ꯀꯩꯅꯣ, ꯅꯣꯏ ꯅꯃꯥ ꯅꯆꯥꯈꯛ ꯀꯞꯄ ꯌꯥꯕ꯭ꯔꯣ? ꯚꯨꯠ ꯃꯥꯟꯕꯣ? ꯑꯁ, ꯁꯣꯏꯗꯅ ꯍꯥꯏꯈ꯭ꯔꯦꯅꯦ꯫ ꯇꯣꯝꯆꯥꯗꯨ ꯀꯟꯅ ꯅꯣꯛꯂꯛꯏ꯫ ꯑꯩꯗꯤ ꯀꯩꯝ ꯈꯟꯗꯦꯀꯣ, ꯏꯆꯜꯅ ꯑꯗꯨꯃꯥꯏꯅ ꯐꯅ ꯂꯛꯅꯔꯁꯨ ꯑꯩꯅ ꯀꯤꯍꯜꯂꯨꯕꯒꯤ ꯂꯃꯟ ꯈꯨꯝꯖꯔꯤꯅꯦ, ꯅꯠꯇ꯭ꯔꯣ ꯏꯄꯥꯜ ꯃꯥꯒꯤꯁꯦ? ꯆꯥꯎꯕꯅ "ꯏꯍꯦ, ꯑꯣꯟꯊꯣꯛꯄꯅꯤꯗꯀꯣ ꯑꯉꯥꯎꯕꯤ ꯏꯕꯦꯝꯃ ꯃꯥꯂꯦꯝ꯫ ꯏꯕꯦꯝꯃ ꯏꯉꯦꯂꯩ, ꯏꯆꯥꯁꯤꯗꯤ ꯄꯉꯥꯡ ꯉꯥꯡꯖꯕꯅꯤ, ꯂꯥꯟꯅ ꯂꯧꯅꯒꯨꯝꯁꯤ꯫ ꯇꯥꯗ, ꯀꯔꯤꯕꯨ ꯈꯜꯂꯨꯗꯣꯏꯅꯣ? ꯉꯁꯤ ꯏꯆꯥ ꯑꯅꯤꯁꯦ ꯊꯦꯡꯅꯔꯝꯗ꯭ꯔꯕ ꯏꯃꯥ ꯏꯆꯥꯁꯦ ꯍꯥꯟꯅꯒꯤ ꯄꯨꯟꯁꯤꯗ ꯍꯥꯃꯨ ꯍꯥꯃꯨ ꯑꯗꯨꯝ ꯂꯩꯔꯝꯒꯅꯤ꯫ ꯂꯥꯏꯅ ꯁꯤꯟꯕꯒꯤꯅꯤ ꯉꯁꯤ ꯏꯃꯥ ꯏꯆꯥꯕꯨ ꯅꯨꯡꯁꯤꯕꯤꯕ ꯃꯤ ꯂꯩꯔꯤ ꯍꯥꯏꯅ ꯂꯥꯛꯄꯤꯔꯤꯕꯁꯦ꯫ ꯂꯤꯛꯂꯥꯅ "ꯃꯥꯅꯦ ꯏꯅꯥꯎ, ꯏꯆꯥ ꯇꯣꯝꯆꯥꯒꯤ ꯃꯃꯥꯏꯁꯦ ꯀꯔꯤ ꯇꯧꯔꯒ ꯐꯍꯟꯁꯤꯒꯦ ꯑꯃꯨꯛꯇ ꯈꯟꯅꯁꯤ꯫ ꯑꯩꯗꯤ ꯃꯁꯥ ꯃꯎ ꯈꯨꯐꯁꯤꯒ ꯍꯥꯏꯔꯕꯗꯤ ꯃꯁꯛꯁꯤ ꯆꯥꯅꯔꯤꯅꯦ, ꯑꯇꯣꯞꯄ ꯇꯥꯏꯕꯪ ꯃꯤ ꯃꯥꯜꯂꯤꯅꯦ, ꯅꯠꯇ꯭ꯔꯣ ꯃꯄꯥ?" "ꯑꯋꯣꯏꯕꯅꯤꯅꯦ ꯃꯃꯥ, ꯃꯁꯥ ꯃꯎꯁꯤꯒ ꯃꯁꯛꯁꯤꯒ ꯐꯅꯕꯨ ꯌꯦꯡꯕ ꯅꯨꯡꯉꯥꯏꯔꯤ, ꯃꯁꯝꯀꯁꯦ ꯖ꯭ꯋꯥꯏ ꯖ꯭ꯋꯥꯏ ꯇꯥꯔꯗꯅ꯫ ꯏꯄꯜ, ꯌꯨꯝꯗꯩ ꯃꯄꯥꯜ ꯊꯣꯛꯇ꯭ꯔꯕꯅꯤꯅ ꯏꯪꯈꯣꯜꯒꯤ ꯌꯣꯝꯄꯥꯛ ꯇꯧꯕꯗ ꯃꯤ ꯈꯔ ꯃꯥꯟꯕꯅꯦ ꯍꯛꯆꯥꯡꯁꯦ꯫ ꯏꯄꯜ ꯍꯣꯏꯅ ꯍꯪꯒꯣꯏꯕꯤꯗ꯭ꯔꯕꯗꯤ ꯅꯆꯥ ꯌꯦꯟ ꯑꯃꯠꯇ ꯃꯦꯠꯆꯔꯨꯒꯦ, ꯃꯌꯥꯝ ꯆꯥꯛ ꯆꯥꯔꯒ ꯍꯟꯕꯤꯈꯣ." ꯃꯥꯂꯦꯝꯂꯩꯗꯨ ꯌꯦꯟ ꯄꯜꯂꯛꯄꯗꯨꯗ ꯃꯇꯤꯜꯒ ꯆꯨꯡꯂꯤ꯫ "ꯌꯦꯟ ꯍꯥꯏꯕ? ꯑꯣ, ꯌꯥꯏꯅꯦ ꯑꯗꯨꯁꯨ, ꯕꯥꯖꯤ." "ꯀꯔꯤꯅꯣ ꯑꯩꯅ ꯉꯁꯤ ꯇꯧꯔꯤꯕ ꯃꯑꯣꯡꯁꯤꯕꯣ? ꯑꯩ ꯇꯨꯃꯤꯟꯅ ꯉꯥꯏꯍꯥꯛ ꯂꯩꯍꯧꯕꯅ ꯐꯔꯅꯤ." "ꯏꯕꯦꯝꯃ, ꯆꯣꯏꯇ꯭ꯔꯪ ꯄꯥꯇ꯭ꯔꯪ ꯉꯥꯡ ꯂꯩꯔꯅꯨ꯫ ꯃꯤꯅ ꯌꯦꯟ ꯆꯥꯁꯦ ꯍꯥꯏꯁꯦ ꯆꯥꯗꯅ ꯆꯠꯂꯕꯗꯤ ꯏꯆꯥꯁꯦ ꯃꯕꯨꯛꯅꯤꯡ ꯁꯣꯛꯈꯤꯕ ꯇꯥꯔꯦ꯫ ꯑꯗꯨꯅ ꯏꯕꯨꯡꯉꯣ ꯇꯥꯏꯕꯪ ꯃꯤ ꯃꯥꯟꯗꯕ, ꯂꯥꯎ, ꯅꯆꯟ ꯅꯨꯄꯤꯒ ꯌꯦꯟꯗꯣ ꯃꯦꯠꯂꯨꯔꯣ꯫ ꯑꯗꯣ ꯀꯣꯟꯅꯅꯕꯗꯤ ꯊꯣꯡꯁꯤꯀꯣ." ꯆꯥꯎꯕꯅ "ꯍꯣꯏꯅꯦ, ꯑꯂꯨ ꯃꯔꯣꯏ ꯃꯔꯥꯡ ꯂꯣꯏꯅꯁꯨ ꯄꯨꯔꯛꯂꯦ꯫ ꯑꯩꯈꯣꯏ ꯄꯨꯟꯅ ꯆꯥꯛ ꯆꯔꯥ ꯑꯃ ꯆꯥꯊꯣꯛꯄ ꯌꯥꯏ ꯀꯩꯅꯣ, ꯏꯆꯜ ꯏꯉꯦꯂꯩ." "ꯍꯣꯏ, ꯇꯥꯗ ꯍꯣꯏꯅ ꯊꯥꯖꯗꯅ ꯂꯥꯛꯄꯤꯔꯒ ꯌꯥꯝ ꯊꯥꯖꯗꯅ ꯑꯃꯨꯛ ꯆꯥꯛ ꯆꯥꯁꯤ ꯌꯥꯕꯤꯔꯛꯄꯁꯦ ꯑꯩ ꯍꯥꯏꯐꯝ ꯈꯪꯗꯅ ꯅꯨꯡꯉꯥꯏꯕ ꯄꯣꯛꯏ, ꯄꯨꯛꯅꯤꯡꯕꯨ ꯅꯨꯡꯁꯤ꯫ ꯀꯗꯥꯏ ꯏꯕꯨꯡꯉꯣ, ꯃꯌꯥꯝꯒꯤ ꯄꯨꯛꯅꯤꯡ ꯄꯦꯜꯍꯟꯁꯤ ꯂꯥꯎ, ꯆꯥꯛ ꯊꯣꯡꯉꯨꯔꯁꯤ." ꯃꯌꯥꯝꯗꯨ ꯍꯧ ꯍꯧ ꯇꯧꯗꯨꯅ ꯆꯥꯛ ꯆꯥꯃꯤꯟꯅꯔꯝꯃꯤ꯫ ꯃꯥꯂꯦꯝꯂꯩꯁꯨ ꯇꯣꯝꯆꯥꯒ ꯎꯅꯔꯨꯕꯗꯒꯤ ꯂꯣꯏꯅ ꯇꯤꯟꯅꯕ ꯍꯧꯈ꯭ꯔꯦ, ꯑꯀꯤꯕ ꯄꯨꯝꯕꯁꯨ ꯃꯥꯡꯈ꯭ꯔꯦ꯫ ꯃꯇꯝ ꯈꯔ ꯍꯧꯈ꯭ꯔꯦ, ꯑꯗꯨꯕꯨ ꯏꯊꯥ ꯊꯥꯖꯗꯕ ꯋꯥꯔꯤ ꯑꯃ ꯂꯩꯀꯥꯏꯗ ꯇꯥꯟꯅꯔꯝꯃꯤ꯫ ꯆꯣꯡꯊꯥꯝꯒꯤ ꯕꯂꯞ ꯂꯩ ꯇꯝꯅꯕꯒꯤ ꯄꯥꯎ, ꯊꯣꯛꯆꯣꯝ ꯂꯩꯔꯛ ꯇꯝꯅꯕꯒꯤ ꯄꯥꯎ ꯇꯣꯏꯅ ꯇꯥꯟꯅꯔꯝꯃꯤ꯫ ꯂꯩꯀꯥꯏ ꯃꯤ ꯃꯄꯥꯜ ꯊꯣꯛꯄ ꯍꯦꯟꯅ ꯀꯤꯅꯔꯝꯃꯤ꯫ ꯆꯣꯡꯊꯥꯝꯒꯤ ꯏꯃꯨꯡꯗꯅꯤ ꯆꯣꯡꯊꯥꯝꯒꯤ ꯑꯍꯜ ꯍꯅꯨꯕꯗꯣ ꯑꯍꯤꯡ ꯃꯄꯥꯜ ꯊꯣꯛꯅꯤꯡꯕꯅ ꯂꯣꯏꯔꯝꯃꯤ꯫ ꯑꯍꯜꯗꯨ ꯃꯇꯣꯝꯇ "ꯃꯄꯥꯜ ꯊꯣꯛꯄꯁꯤ ꯇꯟꯗꯧꯔꯤꯗ ꯑꯩꯕꯣ. ꯀꯤꯔꯤꯉꯩꯗ ꯈꯨꯗꯩꯁꯤ ꯆꯣꯠꯄ ꯇꯥꯔꯦ ꯑꯩ. ꯏꯃꯧꯁꯤꯡꯒꯤ ꯃꯃꯥꯡꯗ ꯁꯣꯏꯗꯅ ꯆꯣꯞꯄ ꯇꯥꯔꯦ ꯑꯩ. ꯀꯗꯥꯏ ꯊꯣꯡꯉꯥꯛꯆꯩꯁꯤ ꯄꯥꯏꯔꯒ ꯍꯦꯛꯇ ꯊꯣꯛꯂꯒꯦ." ꯁꯣꯝꯗ ꯀꯦꯗꯨꯀꯤꯗꯨ ꯕꯂꯞꯂꯩꯗ ꯇꯣꯡꯉꯒ "ꯀꯅꯥꯃꯠꯇ ꯊꯣꯛꯂꯛꯇꯦꯅ ꯇꯧꯔꯤꯕꯁꯦ, ꯑꯩꯕꯨ ꯎꯁꯦ ꯄꯪꯅꯣꯝꯗ ꯅꯣꯝꯂꯒ ꯂꯩꯔꯁꯤꯔꯥ? ꯆꯥꯛ ꯑꯃꯨꯛ ꯂꯥꯝꯃꯛꯇꯅ ꯇꯣꯛꯑꯔꯅꯤ."
ꯆꯣꯡꯊꯥꯝꯒꯤ ꯑꯍꯜꯁꯦ ꯊꯣꯛꯂꯛꯂꯦ ꯑꯩ ꯎꯁꯦ ꯀꯟꯅ ꯑꯃꯨꯛꯇ ꯅꯣꯝꯈꯤ ꯀꯦꯇꯨꯀꯤꯗꯨ ꯕꯂꯞ ꯂꯩꯗꯨ ꯅꯣꯝꯃꯒ ꯍꯣ ꯑꯍꯜ ꯑꯩꯗꯤ ꯕꯂꯞ ꯂꯩꯒꯤ ꯚꯨꯠꯅꯦ ꯀꯗꯥꯏ ꯑꯩꯕꯨ ꯇꯨꯝꯕ ꯍꯧꯗꯣꯛꯄꯤꯔꯤꯕ ꯑꯍꯜ ꯂꯥꯛꯑꯣ ꯂꯥꯛꯑꯣ ꯏꯅꯥꯛꯇ ꯆꯪꯂꯛꯑꯣ ꯕꯂꯞ ꯂꯩ ꯍꯦꯛꯄꯤꯒꯦ ꯇꯧꯔꯦꯗꯅ ꯃꯁꯤꯗꯤ ꯍꯩ ꯏꯕꯨꯡꯉꯣ ꯇꯣꯝꯕ ꯅꯄꯥ ꯐꯤ ꯃꯥꯡꯉꯦꯅꯦ ꯍꯦ ꯅꯣꯏꯕꯨ ꯊꯣꯛꯂꯛꯎꯅꯦ ꯏꯕꯨꯡꯉꯣ ꯕꯂꯞ ꯂꯩꯁꯦ ꯕꯨꯠ ꯇꯝꯅꯔꯦꯅꯦ ꯍꯩ ꯅꯣꯏ ꯀꯅꯥꯅꯣ ꯑꯃꯨꯛꯇ ꯊꯣꯛꯂꯛꯎꯅꯦ 이몽덕이 누피 아마나 바지 tom짜나 오이람니에 까리 토라비기 마짜두라 우시다 동리바세 레이라무 칸가니 통학자시나 하이닷게 레이라무도 호 에이 tom짜니 호 아할 낭 아드다 레이라모 아이 낭기 나곡도 짜토게 아할도 라우르가 센신키 केतुकीना तमनब खुदिंगी तोमचागी मिंग मफम खुदिंगदा सिजिन्नरमी तोमचा नुसिदबसिंगना तोमचादा ताइनाबिबसु याउरी अदुबो चावबगे इबोचागनदी तमनबदो फानब लुमली नुमिदांग अमा थोकसमगी लेरक्तनी केतुकीदु लंबी मयाइदा लेपगा मी लाकपा ngairi ए अइदी फी अमुबा सेतबी लाकलेदना ngasiди अखोइ तासदौगा थेंनरबदी फीसे सोइदना खंखिबा तारि तौरिबसे मतमसु थेंगे याइखोंगी इमुंगसे तानबा हाना हेक्ता लाउसिलके हो अइबु लौबा अमुक्ता लाकपियो इमा अइ नंगी नचानुपा तोमचाने थोकता थोकलो थौरी यांगी नमांगदा अदुगा कोइतान तानगे याइखोंगी अहलदो सनगारी कांखों कन्ना चेले अहिंगदुदा माथोंग चादबा कनानने मीगी ममिंग सिजिनरगा तमनरिबसे मागिसे अइ किरनी काइना तौजा साइरा लेरमुन याइखोम मुदुगी इति खंगनगेदा हेरा मधुदो मागी यत फुनब नुंथांदो पाइरगा थोलकपा उबदा बुट साबे केतुकीदो होतना चेनख्रे हुरानबगी तरानी मपोगी नोंग हाइबदोनी नोंग केतुकीदो लंबी अहुम फांगबजु थेक्ता तमनबदा सोइदना इबोचाना थबक थेंगना हलकपा तंजा ओइदुना केतुकीदो टाइटन जम लेरक्तगी फारगा तपता कै फुथरमी लेकाई सरा सलमे केतुकीदो खुल फावबा खंगनरमी केतुकी इकाई फिरु खुमलमी अदुबो तोमचाना केतुकीगी मराल ngaक्पिनबा हाइजरकपदा लेकाई खुलदो अंगकपा ओइनरमी तोमचाबु थागतनरमी मागी बुकचल थाक वांगना इकाई खुमनरमी नोंगमा मालेम लैदो तोमचागी मयुमदा सुम किरंबदगी सुम पामसले मसिगी मी मानदबसे वांगांग संगांगना मरोल अमा चमलिबा तौबदी अतोपा ताइबंग पांदे लाकपनिना कोकती अखोगे खेनबा ताबने अइ ngasiदिने इ करक्तना तोइ सिनसेनिसे अइदी पुक्चल चाबु नुपासे याम पामेबा तमचादी मनिंगदे सिंखाइने खाइना मालेम लैना nganglibado तारि बोइरे तमचादो सिंखाइने खाइना नोकली नंगना पामलबनिना अइसो नंगना हाइबा याबा ताबनिने मालेम लै हा इथा थाजदना तमचाना मालेम लैदो चेलमनी मालेम लैगी इचम चंबा पुक्चलदुदा लेकाई मियाम हराउनरमी चावबा इबोचासु चाउथोकजरमी इंगे लैसु थाजदबा थौदोक्तुना थमोइ पेंजरमी ममौ फंगजरमी मोय अनि लोहंगबिरमी असुमना तोमचागा मालेम लैगदो मयुम पानमिनदुना नुंगाइना नुंसी चाना लैमिनखिरमी